Hello, hello, hello. Good morning, ꯃꯌꯥꯝ꯫ ꯃꯌꯥꯝ, ꯉꯁꯤ ꯇꯧꯗꯣꯏꯁꯦ ꯄꯥꯔꯁꯦꯟꯇꯦꯖꯀꯤ ꯀ꯭ꯂꯥꯁꯅꯤꯀꯣ꯫ ꯄꯥꯔꯁꯦꯟꯇꯦꯖ ꯀ꯭ꯂꯥꯁ ꯅꯝꯕꯔ 7ꯁꯨꯕ ꯑꯣꯏꯗꯣꯏꯅꯤ ꯉꯁꯤꯒꯤꯁꯦ꯫ ꯉꯁꯤ ꯀ꯭ꯂꯥꯁꯁꯤꯗ ꯅꯩꯅꯗꯣꯏꯁꯦ ꯑꯩꯈꯣꯏꯅ ꯄꯥꯔꯁꯦꯟꯇꯦꯖꯀꯤ ꯀꯣ, ꯃꯃꯥꯡꯗ ꯏꯟꯀ꯭ꯔꯤꯁ ꯄꯥꯔꯁꯦꯟ, ꯗꯤꯀ꯭ꯔꯤꯁ ꯄꯥꯔꯁꯦꯟ ꯃꯇꯥꯡ ꯇꯥꯈ꯭ꯔꯦꯀꯣ꯫ ꯑꯗꯨꯒꯤ ꯃꯈꯥ ꯇꯥꯔꯛꯄ ꯀꯣꯏꯁꯟ ꯃꯌꯥꯝ ꯑꯃ ꯅꯩꯅꯗꯣꯏꯅꯦꯕ ꯉꯁꯤꯒꯤꯁꯤꯀꯣ꯫ ꯔꯦꯗꯤ ꯂꯩꯅꯔꯣ ꯃꯌꯥꯝ? ꯑꯩꯈꯣꯏꯅ ꯉꯔꯥꯡ ꯇꯥꯛꯈꯤꯕꯁꯤꯡꯗ ꯈꯔ ꯔꯤꯚꯤꯖꯟ ꯆꯠꯀꯦ꯫ ꯍꯥꯟꯅ ꯅꯝꯕꯔ ꯑꯃ ꯂꯩꯔꯝꯃꯦ, ꯅꯝꯕꯔꯗꯣ ꯑꯩꯈꯣꯏꯅ 20% ꯏꯟꯀ꯭ꯔꯤꯁ ꯇꯧꯔꯗꯤ ꯀꯩꯗꯧꯋꯦ ꯍꯥꯏ? ꯏꯟꯀ꯭ꯔꯤꯁꯀꯤ ꯁꯤꯝꯕꯣꯜꯅꯤꯀꯣ ꯁꯦ꯫ 20% ꯏꯟꯀ꯭ꯔꯤꯁ ꯇꯧꯔꯗꯤ, ꯅꯝꯕꯔ ꯑꯃ 20% ꯗꯤꯀ꯭ꯔꯤꯁ ꯇꯧꯔꯒꯗꯤ ꯀꯩꯗꯧꯅꯤ ꯍꯥꯏ? ꯍꯥ? ꯁꯤ ꯀꯩꯗꯧꯅꯤ ꯍꯥꯏꯒꯦ ꯑꯩꯈꯣꯏꯅ ꯇꯥꯛꯈꯤꯕꯗꯣ? 20% ꯏꯟꯀ꯭ꯔꯤꯁ ꯇꯧꯔꯗꯤ ꯅꯝꯕꯔꯗꯨ ꯀꯩꯗꯧꯕ? 100 ꯃꯅꯨꯡꯗ 20 ꯍꯦꯟꯒꯠꯂꯃꯤꯅ 100 ꯃꯅꯨꯡꯗ 120 ꯄꯨꯔꯤꯅꯤ ꯅꯠꯇ꯭ꯔꯥ? ꯅꯝꯕꯔ ꯑꯃ 20% ꯗꯤꯀ꯭ꯔꯤꯁ ꯇꯧꯔꯗꯤ 100 ꯃꯅꯨꯡꯗ 20 ꯍꯟꯊꯔꯗꯤ 100 ꯃꯅꯨꯡꯗ ꯀꯅꯥ ꯄꯨꯔꯤ ꯇꯥꯕ? 80ꯅ ꯄꯨꯔꯤꯅꯤ꯫ ꯆꯨꯝꯕ꯭ꯔꯣ? ꯁꯨꯃꯥꯏꯅ ꯁꯤ ꯁꯤꯖꯤꯟꯅꯈ꯭ꯔꯦꯀꯣ꯫ ꯑꯗꯒꯤ ꯉꯔꯥꯡ ꯑꯩꯈꯣꯏꯅ ꯇꯥꯛꯈꯤꯕꯗ ꯑꯃꯨꯛ ꯀꯩꯗꯧꯔꯦ? ꯃꯣꯔ ꯑꯣꯔ ꯂꯦꯁ, ꯃꯣꯔ ꯍꯥꯟꯅ ꯄꯜꯂꯒ ꯀꯣꯟꯅ ꯂꯦꯁ ꯄꯟꯕ ꯀꯥꯡꯕꯨ꯫ ꯁꯤꯒꯤ ꯑꯃꯅ ꯂꯦꯁ ꯍꯥꯟꯅ ꯍꯧꯔꯒ ꯁꯤ ꯂꯥꯛꯀꯅ ꯃꯣꯔ, ꯁꯨꯃꯥꯏꯅ ꯂꯥꯛꯀꯅꯤ ꯍꯥꯏꯕ ꯅꯠꯇ꯭ꯔꯣ? ꯁꯤꯒꯤ ꯀꯟꯁꯦꯞ ꯃꯌꯥꯝꯁꯦ ꯑꯩꯈꯣꯏ ꯇꯥꯏꯞ ꯃꯌꯥꯝꯁꯦ ꯉꯔꯥꯡ ꯇꯥꯈ꯭ꯔꯦꯀꯣ꯫ ꯑꯗꯣ ꯁꯤꯒꯤ ꯀꯟꯁꯦꯞ ꯃꯌꯥꯝꯁꯦ ꯌꯨꯁ ꯇꯧꯔꯒ ꯍꯣꯠꯀꯗꯕ ꯑꯪꯀ ꯑꯣꯏꯅꯤ ꯉꯁꯤꯒꯤꯗꯤꯀꯣ꯫ ꯅꯝꯕꯔꯁꯦ, ꯀꯣꯏꯁꯟ ꯅꯝꯕꯔ ꯑꯍꯥꯟꯕꯁꯦ ꯌꯦꯡꯉꯣ꯫ The price of a table is firstly decreased by, ꯉꯁꯤꯒꯤꯅ ꯑꯃꯨꯛ ꯀꯩꯅꯣ ꯂꯥꯛꯑꯅꯤꯀꯣ꯫ ꯐꯣꯔꯃꯨꯂꯥ ꯑꯅꯧꯕ ꯑꯃꯁꯨ ꯁꯤꯖꯤꯟꯅꯕ ꯍꯧꯔꯛꯑꯅꯤ, ꯑꯗꯨ ꯇꯥꯛꯀꯦ꯫ ꯉꯔꯥꯡꯒꯤ ꯀꯟꯁꯦꯞꯇꯨꯁꯨ ꯑꯗꯨꯝ ꯆꯪꯒꯅꯤꯀꯣ꯫ ꯇꯦꯕꯜꯒꯤ ꯃꯃꯜ ꯑꯃ ꯑꯍꯥꯟꯕꯗ 30% ꯍꯟꯊꯔꯝꯃꯦ, ꯑꯗꯨꯒ ꯑꯃꯨꯛ ꯀꯌꯥ ꯍꯦꯟꯒꯠꯄ? 80% ꯍꯦꯟꯒꯠꯂꯦ꯫ What is the percentage increase in the price of table? ꯃꯃꯜꯁꯦ ꯑꯍꯥꯟꯕꯗ 30% ꯍꯦꯟꯒꯠꯂꯨꯕ ꯅꯠꯇ꯭ꯔꯥ? ꯑꯗꯨ ꯑꯃꯨꯛ ꯀꯌꯥ ꯍꯟꯊꯔꯛꯄ? ꯗꯤꯀ꯭ꯔꯤꯁ ꯇꯧꯕꯅꯦ ꯑꯍꯥꯟꯕꯩꯁꯤ ꯅꯠꯇ꯭ꯔꯣ? 30% ꯍꯟꯊꯔꯨꯔꯒ ꯀꯌꯥ ꯍꯦꯟꯒꯠꯄ? ꯍꯥ? 30% ꯍꯟꯊꯔꯨꯔꯒ 80% ꯀꯩꯗꯧꯕ? ꯑꯃ ꯍꯦꯟꯒꯠꯇꯣꯏ ꯅꯠꯇ꯭ꯔꯣ? ꯑꯗꯨ ꯇꯥꯔꯗꯤ ꯑꯩꯈꯣꯏ ꯉꯔꯥꯡ ꯐꯣꯔꯃꯨꯂꯥꯗꯣ 30% ꯍꯟꯊꯔꯗꯤ ꯀꯅꯥ ꯄꯨꯔꯤ ꯍꯥꯏ? ꯇꯞꯅ ꯇꯧꯁꯤꯀꯣ, ꯑꯍꯥꯟꯕꯒꯤꯗꯤ ꯇꯞꯅ ꯍꯣꯠꯁꯤꯀꯣ꯫ ꯑꯍꯥꯟꯕꯗ ꯇꯧꯗꯣꯏꯁꯤ ꯗꯤꯀ꯭ꯔꯤꯁ ꯍꯥꯏꯗꯤ ꯁꯨꯃꯥꯏꯅ ꯏꯗꯣꯏ ꯅꯠꯇ꯭ꯔꯣ? 30% ꯍꯥꯏꯕꯁꯤ ꯐ꯭ꯔꯦꯛꯁꯟꯗ ꯀꯌꯥ ꯃꯥꯟꯅꯩꯕ? ꯊꯨꯅ ꯍꯥꯏ ꯉꯝꯕ꯭ꯔꯥ? 30 ꯕꯥꯏ 100ꯅꯤ, ꯀꯛꯊꯠꯅꯔꯗꯤ ꯀꯌꯥꯕ? 3 ꯕꯥꯏ 10ꯅꯤꯀꯣ꯫ ꯌꯦꯁ꯫ ꯑꯗꯩ ꯑꯃꯅ ꯀꯔꯤ? ꯑꯃ ꯏꯟꯀ꯭ꯔꯤꯁ ꯇꯧꯏꯗꯨꯅ ꯀꯌꯥꯅꯣ? 80% ꯅꯠꯇ꯭ꯔꯥ? 80% ꯍꯥꯏꯗꯤ ꯀꯛꯊꯠꯅꯔꯗꯤ 8 ꯕꯥꯏ 10 ꯅꯠꯇ꯭ꯔꯣ? 20ꯅ ꯀꯛꯑꯁꯨ ꯌꯥꯔꯦ, 24, 25 ꯅꯠꯇ꯭ꯔꯅꯦ? 80 ꯕꯥꯏ 100 ꯑꯗꯨꯗꯤ ꯁꯤ ꯅꯠꯇ꯭ꯔꯅꯦ? ꯀꯛꯊꯠꯅꯔꯣ, ꯁꯤꯅ 30 ꯕꯥꯏ 100꯫ ꯀꯛꯊꯠꯅ ꯇꯥꯔꯛꯄꯗꯨꯅꯦꯕ꯫ ꯌꯥꯔꯕ ꯃꯌꯥꯝꯁꯦ? ꯑꯗꯨꯗꯤ ꯑꯍꯥꯟꯕꯗ ꯑꯩꯈꯣꯏꯅ ꯇꯧꯔꯤꯁꯤ ꯀꯩꯅꯣ? ꯅꯝꯕꯔꯁꯦ 30% ꯍꯟꯊꯔꯨꯕꯅꯤꯅ, 30% ꯍꯟꯊꯔꯗꯤ ꯀꯅꯥ ꯄꯨꯔꯤꯅꯤ ꯍꯥꯏ? 10ꯒꯤ ꯃꯅꯨꯡꯗ ꯑꯍꯨꯝ ꯍꯟꯊꯩ ꯍꯥꯏꯕ ꯅꯠꯇ꯭ꯔꯣ ꯁꯤꯕꯣ? 10 ꯃꯅꯨꯡꯗ ꯑꯍꯨꯝ ꯍꯟꯊꯔꯗꯤ 10 ꯃꯅꯨꯡꯗ ꯀꯌꯥ ꯂꯥꯛꯑꯅꯤ? 7꯫ ꯁꯤꯅ ꯃꯉꯥꯒꯤ ꯃꯅꯨꯡꯗ ꯀꯔꯤ ꯍꯦꯟꯒꯠꯂꯦ ꯍꯥꯏꯕ? ꯃꯔꯤ꯫ ꯃꯉꯥꯒꯤ ꯃꯅꯨꯡꯗ ꯃꯔꯤ ꯍꯦꯟꯒꯠꯂꯗꯤ ꯃꯉꯥꯗꯒꯤ ꯃꯔꯤ ꯍꯦꯟꯕ ꯅꯝꯕꯔ ꯁꯨꯃꯥꯏꯅ ꯂꯥꯛꯅꯤ ꯍꯥꯏꯕ꯭ꯔꯥ ꯍꯥꯏꯗꯕ꯭ꯔꯥ? ꯁꯨꯃꯥꯏꯅ ꯏꯁꯝ ꯁꯝꯅ ꯁ꯭ꯇꯦꯞ ꯑꯅꯤ ꯈꯛꯇꯅꯤ ꯂꯩꯔꯤꯁꯤ꯫ ꯀꯛꯅꯕ ꯌꯥꯕ꯭ꯔꯥ? ꯌꯥꯗ꯭ꯔꯦ꯫ ꯃꯈꯥꯁꯤ 50 ꯇꯥꯔꯕꯣ? ꯄꯨꯔꯤꯅꯗꯣꯏꯅꯤꯀꯣ, ꯀꯛꯅ ꯌꯥꯗ꯭ꯔꯗꯤ꯫ ꯃꯊꯛ ꯃꯁꯦꯟꯗꯤ ꯄꯨꯔꯤꯅꯔꯣ, ꯀꯌꯥ ꯇꯥꯔꯦ? 63꯫ ꯑꯗꯨꯗꯤ ꯍꯧꯖꯤꯛ ꯃꯈꯥꯗ ꯂꯩꯕꯁꯤꯅ ꯀꯩ ꯇꯥꯛꯑꯦ ꯍꯥꯏꯒꯦꯅ ꯍꯥꯏꯕꯗꯣ? ꯃꯈꯥꯗ ꯂꯩꯁꯤꯅ ꯇꯥꯛꯏꯁꯤ ꯍꯥꯟꯅ ꯑꯣꯔꯤꯖꯤꯅꯦꯜ ꯑꯣꯏꯔꯝꯕꯗꯨ, ꯃꯊꯛ ꯂꯩꯁꯤꯅ ꯀꯔꯤ ꯑꯣꯏꯅꯤ ꯍꯥꯏꯕ? ꯃꯈꯥ ꯂꯩꯁꯤꯅ ꯑꯣꯔꯤꯖꯤꯅꯦꯜ ꯑꯣꯏꯀꯥꯟꯗ ꯃꯊꯛ ꯂꯩꯁꯤꯅ ꯀꯩ ꯑꯣꯏꯅꯤ ꯍꯥꯏꯈꯤꯕꯅꯣ ꯑꯩꯅ? ꯅ꯭ꯌꯨ ꯑꯣꯏꯅꯤ ꯍꯥꯏꯕ ꯅꯠꯇ꯭ꯔꯣ? ꯑꯗꯣ ꯑꯣꯔꯤꯖꯤꯅꯦꯜꯗꯨꯅ 50 ꯑꯣꯏꯀꯥꯟꯗ ꯑꯅꯧꯕꯁꯤꯅ 63 ꯑꯣꯏꯔꯦ꯫ ꯄꯥꯔꯁꯦꯟꯇꯦꯖ ꯀꯌꯥ ꯏꯟꯀ꯭ꯔꯤꯁ ꯇꯧꯏ ꯍꯥꯏꯕ ꯁꯤꯗꯤ ꯍꯣꯠ ꯌꯥꯔꯦ꯫ 50 ꯑꯣꯏꯔꯝꯕꯗꯨꯅ 63 ꯑꯣꯏꯔꯛꯄ ꯍꯥꯏꯁꯦ ꯍꯦꯟꯒꯠꯂꯗ꯭ꯔꯣ? 50ꯗꯒꯤ 63 ꯍꯦꯟꯒꯠꯄ ꯍꯥꯏꯁꯦ 13 ꯍꯦꯟꯒꯠꯂꯦ꯫ 100ꯗꯗꯤ ꯀꯌꯥ ꯑꯣꯏꯔꯅꯤ? 26 ꯇꯥꯔꯝꯃꯅꯦꯕ ꯁꯦ꯫ 26 ꯄꯥꯔꯁꯦꯟꯇꯦꯖ ꯑꯣꯏꯔꯝꯃꯅꯤ꯫ ꯌꯥꯔꯕ? ꯑꯣꯏꯔꯣꯏꯗ꯭ꯔꯥ ꯑꯝꯇ ꯌꯦꯡꯉꯨ꯫ ꯂꯥꯏꯕ ꯂꯨꯕ꯭ꯔꯥ ꯑꯝꯇ ꯍꯥꯏꯕꯤꯔꯛꯎꯗꯅ꯫ ꯍꯥ? ꯉꯔꯥꯡꯁꯦ ꯁꯤꯒ ꯃꯥꯟꯅꯕ ꯇꯥꯛꯈ꯭ꯔꯅ ꯒ꯭ꯌꯥꯟ ꯇꯥ ꯉꯝꯕ꯭ꯔꯥ ꯉꯝꯗꯕ꯭ꯔꯥ? ꯑꯃꯨꯛꯀ ꯁ꯭ꯇꯦꯞ ꯍꯟꯕꯤꯔꯛꯀꯦꯀꯣ, ꯅꯣꯏ ꯑꯁꯣꯟꯕꯁꯨ ꯌꯥꯎꯔꯝꯒꯅꯤ꯫ ꯑꯁꯣꯟꯕꯗ ꯐꯣꯀꯁ ꯇꯧꯔ ꯇꯥꯛꯄꯤꯒꯦꯀꯣ꯫ ꯑꯍꯥꯟꯕꯗ 30% ꯗꯤꯀ꯭ꯔꯤꯁ ꯍꯥꯏꯔꯦ꯫ 30% ꯍꯥꯏꯕꯁꯦ 30 ꯕꯥꯏ 100ꯅꯤ, ꯀꯛꯊꯠꯅꯔꯒ 0 0 ꯀꯛꯑꯒ ꯑꯩꯈꯣꯏꯅ 3 ꯕꯥꯏ 10 ꯏꯕꯅꯤ꯫ ꯃꯌꯥꯝ ꯁꯤ ꯊꯨꯅ ꯍꯥꯏꯕ ꯉꯝꯒꯗꯧꯅꯤꯀꯣ꯫ ꯑꯗꯩ 80% ꯍꯥꯏꯕꯁꯦ 80 ꯕꯥꯏ 100ꯅꯤ, 20ꯅꯤ ꯀꯛꯑꯗꯤ 24, 25 ꯅꯠꯇ꯭ꯔ ꯁꯨꯃꯥꯏꯅ ꯂꯥꯛꯑꯦꯀꯣ꯫ ꯑꯗꯨꯗꯤ ꯑꯍꯥꯟꯕꯗ 10 ꯃꯅꯨꯡꯗ 3 ꯍꯟꯊꯔꯦ꯫ 10 ꯃꯅꯨꯡꯗ 3 ꯍꯟꯊꯔꯗꯤ ꯀꯌꯥꯅꯣ? 10 ꯃꯅꯨꯡꯗ ꯍꯥꯏꯕꯅꯤ, 10ꯗꯤ ꯊꯝꯕꯤꯔꯦ꯫ 10 ꯃꯅꯨꯡꯗ 3 ꯍꯟꯊꯕ ꯅꯝꯕꯔꯗꯨ ꯀꯅꯥꯅꯣ ꯃꯌꯥꯝ? 7 ꯅꯠꯇ꯭ꯔꯣ? ꯁꯤꯅ ꯀꯩꯗꯧꯕ? 5 ꯃꯅꯨꯡꯗ 4 ꯍꯦꯟꯒꯠꯂꯦ꯫ 5 ꯃꯅꯨꯡꯗ 4 ꯍꯦꯟꯒꯠꯄ ꯅꯝꯕꯔꯗꯨ ꯀꯅꯥꯅꯣ? 9꯫ 5 ꯃꯅꯨꯡꯗ ꯍꯥꯏꯕꯅꯤꯅ 5ꯗꯨꯗꯤ ꯑꯗꯨꯝ ꯊꯝꯅꯦꯕ꯫ ꯃꯈꯥ ꯃꯁꯦꯟ, ꯃꯊꯛ ꯃꯁꯦꯟ, ꯃꯊꯛ ꯃꯁꯦꯟꯒ ꯃꯈꯥ ꯃꯁꯦꯟ ꯀꯛꯅꯒꯗꯧꯅꯤ꯫ ꯀꯛꯅꯕ ꯌꯥꯕ ꯑꯝꯇ ꯌꯥꯎꯗ꯭ꯔꯕꯅꯤꯅ ꯑꯩꯈꯣꯏꯅ ꯃꯈꯥ ꯃꯁꯦꯟꯁꯦ ꯄꯨꯔꯤꯅ ꯁꯤꯜꯂꯒ ꯊꯝꯃꯅꯦꯕꯀꯣ꯫ ꯃꯊꯛ ꯃꯁꯦꯟꯁꯦ ꯄꯨꯔꯤꯅ ꯁꯤꯜꯂꯒ ꯊꯝꯃꯅꯦꯕ꯫ ꯒ꯭ꯌꯥꯟ ꯇꯥꯔꯕ ꯇꯧꯔꯤꯁꯦ? ꯑꯗꯨꯒ ꯇꯥꯔꯛꯏꯕ ꯐ꯭ꯔꯦꯛꯁꯟꯁꯤꯗꯤ ꯑꯩꯈꯣꯏꯅ ꯁꯤꯗ ꯑꯪꯀ ꯂꯣꯏꯔꯦ꯫ ꯃꯈꯥꯗ ꯂꯩꯕꯁꯤꯅ ꯍꯥꯟꯅ ꯑꯣꯏꯔꯝꯕꯗꯣ, ꯍꯥꯟꯅ ꯑꯣꯏꯔꯝꯕꯗꯣ 50 ꯑꯣꯏꯀꯥꯟꯗ ꯍꯧꯖꯤꯛꯅ 63 ꯑꯣꯏꯔꯦ ꯍꯥꯏꯔꯤꯅꯦꯕ꯫ ꯁꯤ ꯔꯦꯁꯤꯌꯣ ꯂꯧꯒꯗꯕꯁꯦ꯫ ꯑꯗꯨꯝ ꯄꯔꯁꯦꯟꯇꯦꯖꯀ ꯔꯦꯁꯤꯌꯣꯒ ꯑꯅꯤ ꯀꯟꯁꯦꯞ ꯄꯨꯜꯂ ꯄꯨꯜꯂꯒ ꯍꯣꯠꯄ ꯑꯪꯀ ꯇꯥꯏꯞꯅꯦꯕ ꯁꯤꯗ ꯍꯪꯉꯤꯕ ꯀꯣꯏꯁꯟꯁꯤꯡꯁꯦ꯫ ꯉꯔꯥꯡꯁꯨ ꯇꯥꯛꯑꯦ, ꯉꯁꯤ ꯃꯈꯥ ꯆꯠꯊꯔꯤꯅꯦꯕ꯫ ꯑꯗꯨ ꯍꯥꯟꯅꯒꯤ 50 ꯑꯣꯏꯔꯝꯕ ꯃꯇꯝꯗ ꯍꯧꯖꯤꯛ 63 ꯑꯣꯏꯔꯦꯅ ꯂꯧ ꯌꯥꯔꯦ꯫ ꯑꯗꯨ ꯁꯤꯗꯩ ꯄꯔꯁꯦꯟꯇꯦꯖ ꯄꯨꯊꯣꯛꯑꯗꯤ ꯀꯌꯥ ꯇꯥꯔꯦ? ꯁꯤꯗꯩ ꯑꯪꯀꯁꯤ ꯂꯣꯏꯒꯦ ꯌꯥꯔꯦꯀꯣ꯫ ꯁꯤꯗꯩ ꯑꯪꯀꯁꯤ ꯂꯣꯏꯒꯦ ꯍꯥꯏꯔꯗꯤ 50 ꯃꯅꯨꯡꯗ 63 ꯍꯥꯏꯁꯦ ꯀꯌꯥꯅ ꯍꯦꯟꯒꯠꯂꯤꯁꯦ? 13 ꯏꯟꯀ꯭ꯔꯤꯁ ꯇꯧꯕ ꯅꯠꯇ꯭ꯔꯣ? ꯑꯗꯨ 50 ꯃꯅꯨꯡꯗ 13 ꯏꯟꯀ꯭ꯔꯤꯁ ꯇꯧ ꯇꯥꯔꯒꯗꯤ, ꯏꯟꯀ꯭ꯔꯤꯁꯅꯤꯀꯣ ꯁꯤ, 100 ꯃꯅꯨꯡꯗꯗꯤ ꯀꯌꯥ ꯂꯥꯛꯑꯅꯤ? ꯄꯔꯁꯦꯟꯇꯦꯖ ꯄꯨꯊꯣꯛꯄꯩꯗ 100ꯅ ꯄꯨꯔꯤꯔꯒ ꯁꯤ ꯁꯤꯝꯕꯣꯜ ꯍꯥꯞꯄꯤ ꯅꯠꯇ꯭ꯔꯣ? ꯑꯗꯨ ꯀꯛꯅꯗꯤ ꯀꯌꯥ ꯇꯥꯔꯦ? 2꯫ 20ꯒ ꯀꯌꯥ ꯆꯥꯔꯦ? 26% ꯇꯥꯔꯕ? ꯁꯨꯃꯥꯏꯅ ꯑꯟꯁꯔꯁꯤ ꯇꯥꯔꯦ꯫ ꯑꯗꯣ ꯑꯩꯅ ꯑꯃꯨꯛ ꯃꯇꯥꯡꯁꯤꯗ ꯍꯥꯏꯅꯤꯡꯕ ꯑꯃ ꯂꯩ꯫ ꯁꯤꯒꯤ ꯍꯣꯠꯂꯤꯕ ꯖꯒꯥꯁꯤꯗꯒꯤ ꯑꯪꯀꯁꯦ ꯑꯅꯗꯔ ꯋꯦꯗ ꯑꯣꯔ ꯍꯥꯏꯔꯒ ꯍꯥꯟꯅ ꯔꯦꯁꯤꯌꯣꯗꯨ ꯀꯌꯥ ꯐꯪꯈ꯭ꯔꯦ? ꯑꯣꯔꯤꯖꯤꯅꯦꯜꯅ 50 ꯑꯣꯏꯀꯥꯟꯗ ꯅ꯭ꯌꯨꯅ ꯀꯌꯥ? 63 ꯅꯠꯇ꯭ꯔꯥ? ꯁꯤ ꯃꯇꯥꯡꯗꯒꯤ ꯑꯩꯅ ꯀꯃꯥꯏꯅ ꯍꯣꯠꯈꯤ? ꯁꯨꯃꯥꯏꯅ ꯍꯣꯠꯈꯤꯕ ꯅꯠꯇ꯭ꯔꯣ? ꯍꯥꯟꯅ 50 ꯑꯣꯏꯔꯝꯕꯗꯣ ꯍꯧꯖꯤꯛꯅ 63 ꯑꯣꯏꯔꯦ ꯍꯥꯏꯔꯦ꯫ ꯁꯨꯃꯥꯏꯅ ꯍꯣꯠꯄ ꯑꯩꯅ ꯍꯣꯠꯂꯤꯀꯣ꯫ ꯑꯗꯣ ꯁꯤ ꯅꯠꯇꯕꯤꯗ ꯑꯩꯅ ꯔꯦꯁꯤꯌꯣꯁꯦ ꯁꯤ 100 ꯑꯣꯏꯍꯟꯕ ꯌꯥꯗ꯭ꯔꯣ? ꯍꯥꯟꯅꯒꯤꯁꯦ 100 ꯑꯣꯟꯊꯣꯛꯀꯦ ꯍꯥꯏꯔꯗꯤ ꯀꯌꯥ ꯄꯨꯔꯤꯅꯤ? 2ꯅ ꯄꯨꯔꯤꯗꯤ ꯀꯅꯥ ꯇꯥꯅꯤꯁꯦ? 100 ꯑꯣꯟꯊꯣꯛꯑꯕ꯫ ꯔꯦꯁꯤꯌꯣꯗ ꯅꯥꯀꯟ ꯑꯃꯗ 2ꯅ ꯄꯨꯔꯤꯗꯤ ꯅꯥꯀꯟ ꯑꯃꯗꯁꯨ ꯄꯨꯔꯤꯗꯣꯏ ꯅꯠꯇ꯭ꯔꯣ? 2ꯅ ꯄꯨꯔꯤꯗꯤ ꯀꯌꯥ ꯇꯥꯔꯦ ꯁꯤꯅ? 2 3 ꯍꯨꯝ 6, 2 6 12, 126 ꯇꯥꯔꯕ꯫ 100 ꯃꯅꯨꯡꯗ ꯀꯌꯥ ꯍꯦꯟꯒꯠꯂꯦ? ꯀꯌꯥ ꯍꯦꯟꯒꯠꯂꯕ? 6꯫ ꯃꯇꯥꯡꯁꯤꯗꯗꯤ ꯄꯔꯁꯦꯟꯇꯦꯖ ꯄꯥꯔꯨꯕꯩ ꯗꯔꯀꯥꯔ ꯑꯣꯏꯗ꯭ꯔꯦ, ꯁꯤ ꯁꯤꯝꯕꯣꯜ ꯍꯥꯞꯆꯤꯜꯂꯣ꯫ ꯃꯔꯝꯗꯤ ꯍꯥꯟꯅ ꯑꯣꯏꯔꯝꯃꯤꯁꯦ ꯑꯣꯔꯤꯖꯤꯅꯦꯜꯁꯦ 100 ꯑꯣꯏꯔꯝꯃꯤꯅ, 100 ꯑꯣꯏꯔꯕꯅꯤꯅ ꯄꯥꯔꯁꯦꯟꯇꯦꯖ ꯄꯥꯗ꯭ꯔꯁꯨ ꯌꯥꯔꯦ꯫ ꯁꯨꯃꯥꯏꯅ ꯑꯪꯀꯁꯤ ꯂꯣꯏꯁꯤꯟꯕ ꯑꯃ, ꯁꯤꯗꯒꯤ ꯁꯨꯃꯥꯏꯅ ꯆꯠꯂ ꯂꯣꯏꯁꯤꯟꯕ ꯑꯃ, ꯅꯪꯅ 100 ꯑꯣꯏꯍꯟꯗꯕꯤꯗ 50ꯗꯒꯤ 13 ꯍꯦꯟꯒꯠꯂꯦ, ꯑꯗꯨ ꯄꯥꯔꯁꯦꯟꯇꯦꯖꯇꯗꯤ ꯀꯌꯥꯅꯣ ꯍꯥꯏꯔ ꯁꯨꯃꯥꯏꯅ ꯍꯣꯠꯈꯤꯕ ꯑꯃ, ꯅꯠꯇ꯭ꯔꯦ ꯍꯥꯏꯔꯒ ꯅꯪꯅ ꯂꯩꯔꯝꯃꯤꯕ ꯔꯦꯁꯤꯌꯣꯁꯦ 100 ꯇꯥꯅꯅꯕ, ꯑꯣꯔꯤꯖꯤꯅꯦꯜꯁꯤꯅꯤꯀꯣ 100 ꯇꯥꯍꯟꯗꯣꯏꯁꯦ, ꯁꯤ 100 ꯇꯥꯅꯕ 2ꯅ ꯄꯨꯔꯤꯗꯤ ꯌꯥꯗ꯭ꯔꯦ, ꯑꯗꯨ ꯇꯥꯔꯗꯤ ꯁꯣꯝꯁꯨ ꯄꯨꯔꯤꯕ ꯌꯥꯎꯔꯅꯤ, ꯑꯗꯨꯗꯤ ꯁꯣꯝꯅ 100, ꯁꯣꯝꯅ 126 ꯇꯥꯔꯦ꯫ 100 ꯃꯅꯨꯡꯗ ꯍꯦꯟꯒꯠꯂꯤꯗꯨ 26ꯅꯤ꯫ ꯁꯤꯗꯤ ꯄꯥꯔꯁꯦꯟꯇꯦꯖ ꯄꯥꯗ꯭ꯔꯁꯨ ꯌꯥꯔꯦ, ꯃꯔꯝꯗꯤ 100 ꯃꯅꯨꯡꯗ 26 ꯍꯦꯟꯒꯠꯂꯦ, ꯄꯥꯔꯁꯦꯟꯇꯦꯖꯇ ꯄꯨꯊꯣꯛꯑꯣ ꯍꯥꯏꯇꯥꯔꯗꯤ 100 ꯃꯅꯨꯡꯗꯗꯤ 100ꯅ ꯄꯨꯔꯤꯔꯒ ꯁꯤ ꯁꯤꯝꯕꯣꯜ ꯍꯥꯞꯇꯣꯏꯅꯦꯕ, ꯑꯗꯨꯗꯤ ꯀꯛꯅꯈ꯭ꯔꯅꯤ ꯃꯁꯥꯅ ꯑꯗꯨꯝ꯫ 26 ꯇꯥꯔꯗ꯭ꯔꯣ? ꯑꯗꯨꯅ ꯑꯩꯅ ꯍꯥꯏꯅꯤꯡꯉꯤꯁꯦ, ꯁꯤ 100 ꯑꯣꯏꯈꯤ ꯇꯥꯔꯒꯗꯤ ꯑꯣꯔꯤꯖꯤꯅꯦꯜꯁꯦ ꯁꯤ ꯑꯗꯨꯝ ꯄꯥꯔꯁꯦꯟꯇꯦꯖ ꯇꯞ ꯌꯥꯔꯦ꯫ ꯁꯤꯗꯤ 100 ꯑꯣꯏꯕ ꯅꯠꯇꯕꯅꯤꯅ ꯁꯤ ꯄꯥꯔꯁꯦꯟꯇꯦꯖ ꯇꯞꯄ ꯌꯥꯗꯦꯀꯣ ꯁꯤꯗꯗꯤ꯫ ꯑꯗꯨꯅ ꯁꯤꯗꯗꯤ ꯁꯨꯃꯥꯏꯅ ꯇꯣꯉꯥꯟꯅ ꯍꯣꯠꯄ ꯑꯃ ꯆꯪꯉꯤ꯫ ꯌꯥꯔꯕ? ꯁ꯭ꯇꯦꯞꯁꯦ ꯂꯣꯏꯁꯤꯟꯕꯒꯤ ꯃꯑꯣꯡꯁꯦ ꯈꯪꯉꯕꯣ? ꯁꯨꯃꯥꯏꯅ ꯍꯣꯠꯂꯒ ꯂꯣꯏꯁꯤꯟꯈꯤꯕ ꯑꯃ, ꯅꯠꯇ꯭ꯔ ꯁꯤꯗꯒꯤ ꯁꯨꯃꯥꯏꯅ ꯂꯥꯛꯑꯒ ꯂꯣꯏꯁꯤꯟꯕ ꯑꯃ, ꯁ꯭ꯇꯦꯞ ꯑꯅꯤ ꯊꯣꯛꯅ ꯂꯣꯏꯁꯤꯟꯕ ꯌꯥꯏ ꯍꯥꯏꯕꯅꯦꯕ ꯑꯩꯅ ꯍꯥꯏꯅꯤꯡꯉꯤꯁꯦ꯫ ꯒ꯭ꯌꯥꯟ ꯇꯥꯔꯕ? ꯁꯤꯃ ꯒ꯭ꯌꯥꯟ ꯐꯖꯅ ꯇꯥꯍꯧꯏꯀꯣ꯫ ꯑꯗꯨꯗ ꯑꯅꯗꯔ ꯐꯣꯔꯃꯨꯂꯥ ꯑꯃ ꯁꯤꯗ ꯑꯃꯨꯛ ꯌꯨꯁ ꯇꯧꯒꯗꯕ, ꯄꯥꯔꯁꯦꯟꯇꯦꯖꯀꯤ ꯌꯥꯝꯅ ꯌꯨꯅꯤꯛ ꯑꯣꯏꯕ, ꯌꯥꯝ ꯇꯣꯞ ꯇꯣꯞ ꯌꯥꯝ ꯀꯥꯟꯅꯕ ꯐꯣꯔꯃꯨꯂꯥ ꯑꯃ ꯃꯇꯥꯡꯁꯤꯗ ꯑꯩꯈꯣꯏ ꯌꯨꯁ ꯇꯧꯕ ꯇꯝꯍꯧꯔꯅꯤꯀꯣ꯫ ꯁꯤꯒꯤ ꯃꯦꯊꯠꯁꯤꯗ ꯍꯣꯠꯂꯣ, ꯁꯤꯅ ꯚꯦꯔꯤ ꯚꯦꯔꯤ ꯁꯤꯝꯄꯜ, ꯈ꯭ꯋꯥꯏꯗꯒꯤ ꯂꯥꯏꯕ ꯑꯣꯏꯅꯤ ꯈꯜꯂꯤꯀꯣ꯫ ꯏꯚꯟ ꯗꯤꯜꯂꯤꯗ ꯂꯩꯕ ꯑꯣꯖꯥꯁꯤꯡꯁꯨ ꯃꯈꯣꯏ ꯁꯤ ꯑꯗꯨꯝ ꯍꯣꯠꯂꯝꯒꯗ꯭ꯔꯥ ꯈꯜꯂꯤ꯫ ꯔꯦꯁꯤꯌꯣꯗ ꯁꯨꯃꯥꯏꯅ ꯍꯣꯠꯅꯕꯅꯤ ꯃꯤꯅ ꯍꯣꯠꯅꯕꯗꯀꯣ꯫ ꯑꯩꯒꯤꯗꯤ ꯁꯤ ꯁꯨꯃꯥꯏꯅ ꯍꯣꯠꯂꯤꯀꯣ꯫ ꯑꯩ ꯍꯩꯅꯔꯕ ꯉꯥꯛꯇꯅꯦ ꯍꯧꯖꯤꯛꯀꯥꯟꯗꯤ꯫ ꯑꯍꯥꯟꯕꯩꯗꯤ ꯁꯨꯃꯥꯏꯅꯒ ꯊꯝꯗ ꯇꯧꯔꯛꯀꯅꯤ꯫ 10 ꯃꯅꯨꯡꯗ 3 ꯍꯟꯊꯔꯗꯤ 10 ꯃꯅꯨꯡꯗ 7, 5 ꯃꯅꯨꯡꯗ 4 ꯍꯦꯟꯒꯠꯂꯗꯤ 5 ꯃꯅꯨꯡꯗ 9ꯒ ꯁꯨꯃꯥꯏꯅ ꯇꯧꯅꯤ꯫ ꯑꯩꯗꯤ ꯐ꯭ꯔꯦꯛꯁꯟ ꯐꯣꯝꯗ ꯑꯣꯏꯅ ꯏꯀꯣ꯫ ꯀꯛꯊꯣꯛ ꯀꯛꯁꯤꯟ ꯅꯨꯡꯉꯥꯏꯅꯕ ꯑꯩꯗꯤ ꯐ꯭ꯔꯦꯛꯁꯟ ꯐꯣꯝꯗ ꯑꯣꯏꯅ ꯏ, ꯁꯤꯅ ꯈ꯭ꯋꯥꯏ ꯅꯨꯡꯉꯥꯏ꯫ ꯀꯩꯁꯨ ꯀꯥꯏꯗꯦꯀꯣ꯫ ꯈꯨꯇꯧꯗ ꯈꯦꯠꯅꯕꯩ ꯋꯥꯅꯦ, ꯁꯤ ꯃꯤ ꯂꯣꯏ ꯍꯩꯅꯔꯕ ꯉꯥꯛꯇꯅꯤꯀꯣ꯫ ꯅꯣꯏꯁꯨ ꯍꯩꯖꯤꯜꯂꯣ꯫ ꯌꯥꯔꯦꯀꯣ? ꯑꯗꯨꯒ ꯍꯧꯖꯤꯛ ꯑꯃꯅ 30% ꯍꯟꯊꯩ, ꯑꯃꯅ 80% ꯍꯦꯟꯒꯠꯄ ꯅꯠꯇ꯭ꯔꯥ? ꯁꯤ ꯑꯪꯀꯁꯦ ꯑꯅꯗꯔ ꯋꯦꯗ ꯑꯃꯨꯛ ꯇꯥꯛꯁꯤ꯫ ꯀꯔꯝꯕ ꯐꯣꯔꯃꯨꯂꯥ ꯑꯃ ꯁꯤꯖꯤꯟꯅꯗꯣꯔꯦ ꯍꯥꯏꯕꯗꯣ ꯎꯠꯂꯒꯦꯀꯣ꯫ ꯄꯥꯔꯁꯦꯟꯇꯦꯖꯀꯤ ꯌꯥꯝꯅ ꯌꯨꯅꯤꯛ ꯑꯣꯏꯕ ꯐꯣꯔꯃꯨꯂꯥ ꯂꯩꯀꯣ, special formula, X plus Y plus XY by 100 ꯍꯥꯏꯕ ꯁꯤꯒꯤ ꯐꯣꯔꯃꯨꯂꯥꯁꯤꯅꯦꯕꯀꯣ꯫ ꯁꯤ ꯐꯣꯔꯃꯨꯂꯥꯁꯦ ꯃꯥꯒꯤ ꯌꯨꯖꯦꯁ ꯃꯌꯥꯝ ꯂꯩ꯫ ꯍꯧꯖꯤꯛꯀꯤ ꯑꯪꯀ ꯇꯥꯏꯞꯁꯦ, ꯍꯧꯖꯤꯛꯀꯤ ꯇꯥꯏꯞ ꯀꯣꯏꯁꯟꯗꯨꯗ ꯃꯥꯁꯦ ꯁꯤꯖꯤꯟꯅꯕ ꯑꯗꯨꯝ ꯌꯥꯔꯦꯀꯣ꯫ ꯍꯌꯦꯡ ꯃꯁꯤ ꯁꯤꯖꯤꯟꯅꯕꯁꯦ ꯄ꯭ꯔꯣꯐꯤꯠ ꯂꯣꯁꯇꯁꯨ ꯁꯤꯖꯤꯟꯅꯔꯛꯀꯅꯤꯀꯣ꯫ ꯃꯥꯏ ꯄꯥꯔꯁꯦꯟꯇꯦꯖꯇꯁꯨ ꯃꯌꯥꯝ ꯁꯤꯖꯤꯟꯅꯔꯦꯗꯅ꯫ ꯑꯗꯒꯤ ꯑꯇꯩ ꯑꯇꯩ ꯆꯦꯞꯇꯔ, ꯗꯤꯁꯀꯥꯎꯟꯒꯤ ꯆꯦꯞꯇꯔ, ꯗꯤꯁꯀꯥꯎꯟ ꯆꯦꯞꯇꯔ, ꯑꯗꯒꯤ ꯑꯇꯣꯞꯄ ꯆꯦꯞꯇꯔ ꯃꯌꯥꯝ ꯑꯃꯗꯁꯨ ꯁꯤꯖꯤꯟꯅꯔꯛꯀꯗꯕ ꯂꯩꯀꯣ꯫ ꯑꯗꯩ ꯀꯝꯄꯥꯎꯟ ꯏꯟꯇꯔꯦꯁ ꯆꯦꯞꯇꯔ, ꯃꯈꯣꯏꯗ ꯁꯤꯖꯤꯟꯅꯒꯗꯕꯁꯨ ꯃꯌꯥꯝ ꯂꯩꯔꯤ꯫ ꯍꯌꯦꯡ ꯑꯦꯔꯤꯌꯥ ꯚꯣꯂꯨꯝꯒꯤ, ꯑꯦꯔꯤꯌꯥ ꯍꯥꯏꯅ ꯚꯣꯂꯨꯝ, ꯑꯦꯔꯤꯌꯥ ꯚꯣꯂꯨꯝꯒꯤ ꯑꯪꯀ, ꯁꯨꯝꯒꯤ ꯑꯪꯀꯗꯁꯨ ꯃꯈꯣꯏ ꯌꯨꯁ ꯇꯧꯔꯛꯀꯅꯦꯕ꯫ ꯃꯌꯥꯝ ꯂꯩ ꯁꯤ ꯐꯣꯔꯃꯨꯂꯥꯁꯤ, ꯃꯥꯒꯤ ꯌꯨꯖꯦꯁꯁꯦ꯫ ꯑꯗꯨꯅ ꯁꯤ ꯈꯪꯖꯤꯜꯂꯨ꯫ ꯃꯇꯥꯡꯁꯤꯗ ꯀꯃꯥꯏꯅ ꯌꯨꯁ ꯇꯧꯅꯤ ꯍꯥꯏꯕ ꯃꯇꯝꯗ, ꯑꯍꯥꯟꯕꯗ ꯃꯥꯅ ꯀꯌꯥ ꯍꯦꯟꯒꯠꯂꯤ ꯍꯥꯏ? ꯍꯧꯖꯤꯛ ꯀꯣꯏꯁꯟꯗꯣ ꯑꯍꯥꯟꯕꯗ ꯃꯥꯅ ꯍꯧꯖꯤꯛ ꯍꯥꯏꯕꯗꯨ ꯀꯌꯥꯅꯣ? 30% ꯍꯟꯊꯕ ꯑꯣꯏꯔ ꯃꯥꯜꯂꯦꯀꯣ꯫ 30% ꯍꯟꯊꯔꯦ, ꯑꯗꯨꯒ ꯅꯦꯛꯁꯇꯅ ꯀꯔꯤ ꯑꯃꯨꯛ ꯍꯦꯟꯒꯠꯂꯦ ꯍꯥꯏꯕꯅꯣ ꯃꯥꯅ? ꯅꯦꯛꯁꯇꯅ 80% ꯏꯟꯀ꯭ꯔꯤꯁ ꯇꯧꯋꯦ ꯍꯥꯏꯕ ꯅꯠꯇ꯭ꯔꯣ? ꯑꯗꯨ ꯄꯥꯔꯁꯦꯟꯇꯦꯖ ꯏꯟꯀ꯭ꯔꯤꯁ ꯀꯌꯥ ꯑꯣꯏꯒꯦ? ꯍꯧꯖꯤꯛꯀꯤ ꯑꯟꯁꯥꯔ 26 ꯇꯥꯈꯤꯗꯥꯏ? ꯁꯤ ꯄꯥꯔ ꯍꯣꯠꯀꯅꯦꯕ꯫ ꯑꯦꯛꯁ ꯍꯥꯏꯁꯤꯅꯅꯦ, ꯃꯇꯥꯡꯁꯤ ꯑꯦꯛꯁ ꯀꯩ ꯂꯧꯅꯤ? ꯍꯟꯊꯕ 30ꯁꯤ ꯑꯦꯛꯁ ꯂꯧꯔꯣ꯫ ꯁꯤꯒꯤ ꯍꯟꯊꯔꯤꯕ ꯑꯦꯛꯁꯅ 30, ꯁꯤꯅ ꯑꯦꯛꯁ ꯑꯣꯏꯅ ꯂꯧꯔꯣ꯫ ꯁꯤꯅ ꯍꯦꯟꯒꯠꯂꯤꯕ 80ꯁꯤ ꯑꯣꯏꯅ ꯂꯧꯔꯣꯕ꯫ ꯑꯗꯨ ꯇꯥꯔꯗꯤ ꯑꯩꯈꯣꯏ ꯁꯤ ꯐꯣꯔꯃꯨꯂꯥꯁꯤ ꯌꯨꯁ ꯇꯧꯔꯁꯤ꯫ ꯀꯃꯥꯏꯅ ꯌꯨꯁ ꯇꯧꯅꯤ ꯍꯥꯏꯕ ꯃꯇꯝꯗ, ꯑꯦꯛꯁꯁꯦ ꯍꯟꯊꯕꯅꯤꯅ ꯃꯥꯏꯅꯁ ꯁꯥꯏꯟ ꯂꯧꯅꯤ꯫ 30ꯁꯤ ꯍꯟꯊꯔꯤ ꯅꯠꯇ꯭ꯔꯣ? ꯑꯦꯛꯁꯀꯤ ꯃꯍꯨꯠꯇ ꯑꯩꯈꯣꯏꯅ ꯀꯩ ꯂꯧꯅꯤ? ꯑꯦꯛꯁ ꯃꯍꯨꯠꯁꯤꯅ ꯃꯥꯏꯅꯁ 30 ꯂꯧꯔꯣ꯫ ꯋꯥꯏ ꯁꯥꯗꯣꯏꯁꯤꯅ ꯀꯩꯅꯣ? ꯍꯦꯟꯒꯠꯄꯅꯤꯅ ꯋꯥꯏꯒꯤ ꯚꯦꯂꯨꯁꯤꯅ ꯄ꯭ꯂꯁ 80 ꯂꯧꯔꯅꯦꯕ꯫ ꯁꯤ ꯑꯪꯀꯁꯤ, ꯁꯤ ꯚꯦꯂꯨꯁꯤ ꯂꯧꯔ ꯃꯇꯨꯡꯗ ꯐꯣꯔꯃꯨꯂꯥ ꯄꯥꯜꯂꯣ꯫ ꯑꯗꯨ ꯑꯦꯛꯁꯀꯤ ꯃꯍꯨꯠꯇ ꯀꯩ ꯂꯥꯛꯑꯅꯤ? ꯃꯥꯏꯅꯁ 30, ꯋꯥꯏ ꯃꯍꯨꯠꯇ ꯄ꯭ꯂꯁ 80꯫ ꯑꯗꯨꯒ ꯃꯊꯪꯗꯅ ꯃꯕꯥꯅꯤ ꯄꯨꯔꯤꯅꯔꯒ 100 ꯌꯦꯟꯗꯣꯏ ꯅꯠꯇ꯭ꯔꯣ? ꯄꯨꯔꯤꯅꯗꯣꯏ ꯑꯅꯤꯁꯤ ꯁꯥꯏꯟ ꯃꯥꯟꯅꯈꯤꯕ꯭ꯔꯥ ꯌꯦꯡꯉꯨ꯫ ꯑꯃꯅ ꯃꯥꯏꯅꯁ, ꯑꯃꯅ ꯄ꯭ꯂꯁ꯫ ꯁꯥꯏꯟ ꯃꯥꯟꯅꯗꯕ ꯑꯅꯤ ꯄꯨꯔꯤꯅꯗꯤ ꯀꯔꯤ ꯁꯤꯝꯕꯣꯜ ꯊꯣꯔꯛꯏ? ꯃꯥꯏꯅꯁ ꯊꯣꯛꯄ꯭ꯔꯥ? ꯃꯥꯏꯅꯁ ꯆꯣꯡꯊꯣꯔꯛꯑꯅꯤ ꯇꯨ꯫ ꯅꯪꯅ ꯌꯦꯡꯗꯣꯏꯁꯦ ꯑꯦꯛꯁꯀ ꯋꯥꯏ ꯁꯥꯏꯗꯣ ꯀꯅꯥ ꯀꯅꯥꯅꯣ? ꯁꯤ ꯑꯅꯤ ꯂꯩꯔꯅꯤ꯫ ꯌꯥꯔꯕ? ꯑꯗꯨ ꯑꯦꯛꯁ ꯋꯥꯏ ꯁꯥꯗꯣꯏꯁꯦ ꯀꯩꯗꯧꯋꯦ? ꯑꯃꯅ ꯑꯦꯛꯁ, ꯑꯃꯅ ꯋꯥꯏ, ꯁꯥꯏꯟꯗꯤ ꯃꯥꯏꯅꯁ, ꯑꯃꯅ ꯄ꯭ꯂꯁ꯫ ꯁꯥꯏꯟ ꯃꯥꯟꯅꯗꯕ ꯑꯅꯤ ꯄꯨꯔꯤꯅꯗꯤ ꯃꯥꯏꯅꯁ ꯊꯣꯛꯀꯅꯤ, ꯃꯥꯟꯅꯔꯝꯃꯗꯤ ꯀꯩ ꯂꯥꯛꯀꯅꯤ? ꯄ꯭ꯂꯁ꯫ ꯑꯅꯤꯃꯛ ꯃꯥꯏꯅꯁ ꯃꯥꯏꯅꯁ ꯑꯣꯏꯔꯝꯃꯗꯤ ꯄ꯭ꯂꯁ ꯊꯣꯛꯂꯛꯀꯅꯤꯀꯣ ꯁꯤ꯫ ꯑꯅꯤꯃꯛ ꯄ꯭ꯂꯁ ꯄ꯭ꯂꯁ ꯑꯣꯏꯔꯝꯃꯁꯨ ꯄ꯭ꯂꯁ ꯊꯣꯛꯂꯛꯀꯅꯤ ꯄꯨꯔꯤꯅꯗꯣꯏ ꯑꯅꯤꯁꯤꯀꯣ꯫ ꯍꯧꯖꯤꯛꯇꯤ ꯀꯩ ꯁꯥꯏꯟ ꯊꯣꯛꯂꯛꯑꯦꯕ? ꯃꯥꯏꯅꯁ ꯊꯣꯛꯂꯛꯑꯦ꯫ ꯑꯦꯛꯁꯅ ꯁꯤ, ꯋꯥꯏꯅ ꯁꯤ꯫ 100 ꯌꯦꯡꯉꯣ꯫ ꯁꯤ ꯐꯣꯟꯁꯤ ꯁꯤ ꯇꯥꯔꯛꯄꯗꯨꯅ ꯑꯟꯁꯥꯔ ꯑꯗꯨꯝ ꯑꯣꯏꯔꯅꯤꯀꯣ꯫ ꯌꯦꯡꯉꯨ, ꯁꯤ ꯀꯔꯤ ꯁꯥꯏꯟ ꯇꯥꯅꯤ? ꯁꯤ ꯑꯅꯤꯁꯦ ꯄ꯭ꯂꯁ 50꯫ ꯁꯥꯏꯟ ꯈꯪꯒꯗꯧꯅꯤꯀꯣ꯫ ꯁꯤꯗꯤ ꯃꯥꯏꯅꯁ ꯖꯤꯔꯣ ꯑꯅꯤ ꯀꯛꯊꯠꯅꯔꯗꯤ ꯀꯌꯥ ꯇꯥꯔꯦ? 8 3 24꯫ ꯀꯌꯥ ꯇꯥꯔꯦ ꯑꯝꯇ ꯍꯥꯏꯔꯣ꯫ ꯄ꯭ꯂꯁ ꯀꯌꯥ ꯇꯥꯔꯦ ꯁꯦ? 26 ꯇꯥꯔꯕ? ꯄ꯭ꯂꯁꯁꯤꯅ ꯇꯥꯛꯏꯁꯦ ꯀꯌꯥꯅꯣ? ꯄ꯭ꯂꯁꯅ ꯏꯟꯀ꯭ꯔꯤꯁ, ꯃꯥꯏꯅꯁꯅ ꯗꯤꯀ꯭ꯔꯤꯁ꯫ ꯏꯟꯀ꯭ꯔꯤꯁ 26%꯫ ꯍꯧꯖꯤꯛꯀꯤꯗꯨ ꯐꯣꯟ ꯆꯞ ꯃꯥꯟꯅ ꯇꯥꯕ꯭ꯔꯥ ꯌꯦꯡꯉꯨ꯫ ꯃꯃꯥꯡꯒꯤ ꯑꯪꯀꯁꯤ ꯐꯣꯟ ꯆꯞ ꯃꯥꯟꯅ ꯇꯥꯕ꯭ꯔꯥ? ꯇꯥꯏꯀꯣ? ꯑꯗꯨꯗꯤ ꯑꯩꯅ ꯍꯧꯖꯤꯛ ꯇꯥꯛꯏꯁꯦ ꯃꯦꯊꯠ ꯑꯅꯤꯅꯦ ꯃꯔꯨ ꯑꯣꯏꯅꯀꯣ꯫ ꯁꯤ ꯃꯦꯊꯠ ꯑꯅꯤꯁꯤꯗꯒꯤ ꯍꯦꯟꯕ ꯍꯩꯔꯨꯅꯨ꯫ ꯁꯤꯅꯤ ꯇꯥꯛꯅꯔꯤꯁꯦ꯫ ꯑꯗꯨ ꯇꯥꯛꯄ ꯃꯇꯝꯗ ꯃꯥꯒꯤ ꯃꯥꯒꯤ ꯇꯣꯉꯥꯟꯕ ꯋꯦꯗ ꯆꯠꯅꯈꯤꯕ ꯋꯥꯅꯤ ꯁꯤ꯫ ꯁꯤꯒꯤ ꯑꯦꯛꯁ ꯄ꯭ꯂꯁ ꯄꯥꯔꯁꯦꯟꯇꯦꯖꯀꯤ ꯌꯥꯝꯅ ꯌꯨꯅꯤꯛ ꯑꯣꯏꯕ ꯁꯤ ꯐꯣꯔꯃꯨꯂꯥꯁꯤꯃ ꯂꯩꯔꯦ꯫ ꯑꯗꯨꯒ ꯍꯧꯖꯤꯛꯀꯤꯅ ꯐ꯭ꯔꯦꯛꯁꯟ ꯐꯣꯝꯗ ꯇꯧꯕꯁꯦ ꯔꯦꯁꯣ ꯍꯥꯏꯇꯥꯔꯦꯀꯣ꯫ ꯔꯦꯁꯣ ꯐꯣꯝꯅꯤ, ꯔꯦꯁꯣꯗ ꯑꯩꯅ ꯐ꯭ꯔꯦꯛꯁꯟ ꯐꯣꯝꯗ ꯏꯕꯩ ꯋꯥꯅꯤ꯫ ꯔꯦꯁꯣꯒꯤ ꯀꯟꯁꯦꯞ ꯌꯨꯁ ꯇꯧꯔ ꯁꯤꯖꯤꯟꯅꯕ ꯑꯅꯤꯁꯤꯅ ꯈ꯭ꯋꯥꯏꯗꯒꯤ ꯂꯥꯏꯔꯦ꯫ ꯍꯩꯔꯣꯏꯗ꯭ꯔꯥ? ꯒ꯭ꯌꯥꯟ ꯇꯥꯔꯕ ꯁꯤ ꯑꯪꯀꯁꯦ? ꯇꯥꯔꯦ? ꯑꯦꯅꯤ ꯍꯪꯅꯤꯡꯕ ꯍꯪꯉꯁꯨ ꯌꯥꯅꯤ ꯈꯜꯂꯤꯀꯣ꯫ ꯌꯥꯗ꯭ꯔꯥ? ꯅꯦꯛꯁ, ꯅꯦꯛꯁ ꯀ꯭ꯋꯦꯁꯆꯟ ꯅꯝꯕꯔ 2ꯁꯦ ꯑꯃꯨꯛ ꯇ꯭ꯔꯥꯏ ꯇꯧ꯫ A number is decreased by 18% and the resulting number is again ꯀꯩꯗꯧꯕ? Decreased by 50%. ꯑꯅꯤꯃꯛ ꯗꯤꯀ꯭ꯔꯤꯁ ꯉꯥꯛꯇ ꯅꯠꯇ꯭ꯔꯣ? ꯗꯤꯀ꯭ꯔꯤꯁ ꯑꯣꯏꯔꯗꯤ ꯑꯅꯤꯃꯛ ꯀꯩꯗꯧꯅꯤ? ꯍꯟꯊꯕ ꯉꯥꯛꯇ ꯑꯣꯏꯔꯗꯤ ꯍꯟꯊꯔꯣꯏꯗ꯭ꯔꯥ ꯐꯣꯟꯗꯣ? Find the percentage decrease ꯄꯨꯊꯣꯛ꯫ ꯍꯧꯖꯤꯛꯀꯤ ꯐꯣꯔꯃꯨꯂꯥ ꯑꯅꯤꯃꯛ ꯌꯨꯁ ꯇꯧ꯫ ꯆꯞ ꯃꯥꯟꯅ ꯐꯣꯟ ꯇꯥꯕ꯭ꯔꯥ ꯌꯦꯡꯉꯨ꯫ ꯇꯥꯅꯤ꯫ ꯅꯣꯏ ꯍꯣꯠꯄ ꯍꯩꯅꯤ ꯈꯜꯂꯤꯁꯤ꯫ ꯇ꯭ꯔꯥꯏ ꯑꯝꯇ ꯇꯧꯁꯤ꯫ ꯇꯝꯍꯧꯁꯦꯕ꯫ ꯇꯧ, ꯇꯞꯅ ꯇꯞꯅ ꯇꯧꯍꯟꯃꯤꯟꯅꯁꯤ ꯉꯥꯏꯍꯥꯛꯇꯪ꯫ ꯑꯩ ꯁꯦꯀꯦꯟ 5 ꯄꯤꯒꯦꯀꯣ꯫ ꯁꯦꯀꯦꯟ 5, 10 ꯄꯤꯒꯦꯕ꯫ ꯇꯥꯔꯕ? ꯀꯌꯥ ꯇꯥꯔꯦ ꯍꯥꯏꯔꯣ꯫ ꯂꯥꯏꯔꯦꯀꯣ꯫ ꯁꯤꯗ ꯇꯥꯔꯦ ꯑꯪꯀꯁꯤ ꯀꯌꯥ ꯇꯥꯔꯕ ꯃꯌꯥꯝ? ꯑꯍꯥꯟꯕꯗ ꯗꯤꯀ꯭ꯔꯤꯁ ꯐꯣꯔꯃꯨꯂꯥ ꯄꯥꯝꯕꯅ ꯐꯠꯇ꯭ꯔꯥ? X plus Y ꯄꯥꯝꯕꯅ ꯐꯠꯇ꯭ꯔꯥ? ꯑꯍꯥꯟꯕꯗ ꯁꯨꯃꯥꯏꯅ ꯍꯧꯁꯤ, X ꯑꯅꯤꯃꯛ ꯍꯩꯁꯤ ꯁꯤ ꯄꯥꯟꯕꯤ ꯇꯧꯔꯣꯕ꯫ ꯁꯤ ꯐꯣꯔꯃꯨꯂꯥ ꯄꯥꯜꯂꯣ꯫ ꯄꯥꯟꯕ ꯃꯇꯝꯗ ꯃꯌꯥꯝ ꯀꯩꯗꯧꯁꯤꯒꯦ ꯍꯥꯏꯔꯣ꯫ ꯑꯍꯥꯟꯕꯗ ꯗꯤꯀ꯭ꯔꯤꯁ ꯑꯣꯏꯔꯕꯅꯤꯅ ꯃꯥꯏꯅꯁ 18 ꯂꯥꯛꯑꯣꯏꯗ꯭ꯔꯥ? ꯁꯤꯁꯨ ꯗꯤꯀ꯭ꯔꯤꯁ ꯍꯥꯏꯕꯅ ꯃꯥꯏꯅꯁ 15꯫ Y ꯃꯍꯨꯠꯅꯤꯀꯣ, ꯃꯥꯏꯅꯁ 50꯫ Y ꯃꯍꯨꯠ ꯅꯠꯇ꯭ꯔꯥ? Xꯁꯤꯁꯨ ꯁꯤꯅ X ꯁꯥꯔꯣꯕ, ꯁꯤꯅ Y ꯁꯥꯔꯣꯕ꯫ ꯑꯅꯤꯃꯛ ꯍꯟꯊꯕꯅꯤꯅ ꯁꯨꯃꯥꯏꯅ ꯂꯥꯛꯑꯅꯤ꯫ ꯁꯥꯏꯟ ꯃꯥꯟꯅꯔꯗꯤ ꯀꯩ ꯂꯥꯛꯀꯅꯤꯕ ꯁꯦ? ꯁꯨꯃꯥꯏꯅ ꯂꯥꯛꯇꯣꯏ ꯅꯠꯇ꯭ꯔꯣ? ꯀꯛꯊꯠꯅꯔꯣ꯫ ꯁꯤꯗꯤ ꯀꯌꯥ, ꯃꯥꯏꯅꯁ ꯀꯌꯥ ꯇꯥꯔꯦ? 68꯫ ꯁꯤꯗꯤ 50 ꯀꯥꯗꯤ 2 ꯊꯨꯡꯉꯦ, 2 ꯀꯥꯗꯤ ꯀꯌꯥ ꯊꯨꯡꯉꯦ? 9 ꯊꯨꯡꯕ꯭ꯔꯥ? ꯄ꯭ꯂꯁ ꯀꯌꯥꯅꯣ? 9꯫ ꯀꯌꯥ ꯇꯥꯔꯦ ꯑꯗꯨꯗꯤ? ꯁꯤꯗꯤ ꯀꯌꯥ ꯇꯥꯔꯦ? ꯃꯥꯏꯅꯁ ꯀꯌꯥ ꯂꯥꯛꯑꯅꯤ ꯁꯦ? ꯃꯥꯏꯅꯁ 59 ꯇꯥꯔꯕ? ꯑꯗꯨ ꯗꯤꯌꯔꯐꯣꯔ ꯗꯤꯀ꯭ꯔꯤꯁ ꯀꯌꯥ ꯍꯥꯏꯔꯅꯤ? 59%꯫ ꯑꯗꯨꯅ ꯊꯨꯒꯗꯕꯁꯦ ꯅꯪ ꯈꯜꯂꯣꯕ꯫ ꯂꯥꯏꯔꯕ ꯁꯤ ꯃꯦꯊꯠꯁꯦ? ꯁꯨꯝꯕ ꯇꯥꯏꯞꯁꯤꯗ ꯁꯤꯒꯤ X plus Y plus XY by 100 ꯍꯥꯏꯕ ꯁꯤꯒꯤ ꯌꯥꯝ ꯀꯥꯟꯅꯕ ꯐꯣꯔꯃꯨꯂꯥꯁꯤ ꯄꯥꯟꯕ ꯌꯥꯔꯦ꯫ ꯑꯗꯨꯅ ꯅꯣꯏ ꯃꯇꯥꯡꯁꯤꯗ ꯁꯤ ꯐꯣꯔꯃꯨꯂꯥ ꯄꯥꯟꯕ ꯇꯝꯍꯧꯔꯣ꯫ ꯌꯥꯔꯦꯀꯣ? ꯍꯩꯕ꯭ꯔꯥ ꯍꯩꯇꯕ꯭ꯔꯣ? ꯍꯩꯅꯤꯀꯣ? ꯌꯦꯡꯉꯣ, ꯑꯗꯨꯒ ꯑꯩꯅ ꯍꯥꯏꯒꯗꯕ ꯃꯌꯥꯝ ꯑꯩꯈꯣꯏꯒꯤ ꯒ꯭ꯌꯥꯟ ꯇꯥꯔꯤꯀꯣ? ꯑꯩ ꯑꯦꯅꯥꯎꯟꯁꯃꯦꯟ ꯑꯃ ꯃꯔꯛꯁꯤꯗ ꯇꯧꯒꯦꯕꯀꯣ꯫ ꯑꯩꯈꯣꯏꯅ ꯍꯥꯟꯅꯗꯒꯤ ꯚꯤꯖꯟ ꯑꯦꯀꯥꯗꯃꯤ ꯃꯅꯤꯄꯨꯔꯅ ꯀꯣꯆꯤꯡ ꯇꯧꯔꯝꯃꯤꯁꯦ, ꯑꯩꯒꯤ ꯁꯤꯒꯤ ꯔꯦꯟꯁꯤꯗ, ꯑꯩꯅ ꯂꯩꯖꯔꯤꯕ ꯀꯥ ꯚꯔꯥꯁꯤꯗ, ꯑꯩꯒꯤ ꯂꯥꯏꯔꯤꯛ ꯄꯥꯐꯝ ꯀꯥꯅꯦ ꯑꯩꯈꯣꯏꯅ ꯇꯧꯔꯤꯁꯤ, ꯅꯠꯇ꯭ꯔꯥ? ꯁꯤꯗꯩꯁꯤꯗ ꯁꯨꯝ ꯑꯩꯅ ꯁꯥꯇ꯭ꯔ ꯁꯦꯝꯕꯗ ꯊꯋꯥꯏ ꯌꯥꯎꯖꯕꯗꯨꯒꯤ, ꯃꯥꯏ ꯄꯥꯛꯄꯗꯨꯒꯤ ꯁꯨꯝ ꯇꯞ ꯇꯞꯅ ꯀꯣꯆꯤꯡ ꯚꯤꯖꯟ ꯑꯦꯀꯥꯗꯃꯤ ꯍꯥꯏꯅ ꯑꯣꯟꯊꯣꯛꯄꯩ ꯋꯥꯅꯤ꯫ ꯑꯁꯣꯝꯗ ꯀꯋꯥꯗ ꯀ꯭ꯂꯥꯁꯔꯨꯝ ꯃꯆꯥ ꯑꯃ ꯂꯩꯁꯤꯅ ꯑꯅꯤꯁꯦ ꯆꯠꯊꯣꯛ ꯆꯠꯁꯤꯟ ꯂꯝ ꯂꯥꯞꯅꯕꯅꯤꯅ ꯑꯣꯖꯥꯁꯤꯡꯁꯨ ꯋꯥꯔꯦ꯫ ꯑꯗꯨꯅ ꯍꯧꯖꯤꯛ ꯑꯩꯈꯣꯏꯅ ꯂꯩꯕ ꯂꯩꯇꯕ ꯊꯤꯗꯅ ꯑꯩꯅ ꯁꯥꯇ꯭ꯔ ꯁꯦꯝꯅꯤꯡꯕꯒꯤ ꯃꯌꯥꯏꯗꯨꯅ MU ꯑꯣꯄꯣꯖꯤꯠꯇ ꯑꯩꯈꯣꯏꯅ ꯍꯧꯖꯤꯛ ꯑꯩꯈꯣꯏꯒꯤ ꯑꯅꯧꯕ ꯔꯨꯝ ꯑꯃ ꯁꯦꯝꯒꯠꯂꯤꯕꯁꯦ, ꯀ꯭ꯂꯥꯁꯔꯨꯝ ꯑꯍꯨꯝ ꯌꯥꯎꯔꯅꯤ꯫ ꯁꯨꯃꯥꯏꯅ ꯁ꯭ꯃꯥꯔꯠ ꯀ꯭ꯂꯥꯁꯔꯨꯝ ꯑꯍꯨꯝ, ꯑꯣꯐꯤꯁ ꯑꯦꯔꯤꯌꯥ ꯐꯖꯅ ꯅꯥꯏꯔꯒ ꯁꯥꯇ꯭ꯔꯁꯤꯡꯒꯤ ꯃꯦꯇꯔꯤꯌꯦꯜ, ꯑꯣꯐꯂꯥꯏꯟ ꯀꯥꯡꯕꯨꯗꯤ ꯁ꯭ꯇꯗꯤ ꯃꯦꯇꯔꯤꯌꯦꯜ ꯃꯇꯤꯛ ꯆꯥꯅ ꯄꯤꯔꯒ, ꯚꯤꯗꯤꯑꯣ ꯐꯦꯁꯤꯂꯤꯇꯤ ꯄꯤꯔꯒ, ꯁꯨꯃꯥꯏꯅ ꯂꯥꯏꯚ ꯀ꯭ꯂꯥꯁ, ꯑꯣꯐꯂꯥꯏꯟ ꯀ꯭ꯂꯥꯁ ꯇꯧꯕꯁꯦ ꯑꯩꯈꯣꯏꯅ ꯍꯧꯖꯤꯛ ꯁꯦꯝꯖꯤꯟ ꯁꯥꯖꯤꯜꯂꯦꯕ꯫ ꯑꯩꯅ ꯅꯍꯥꯟꯗꯒꯤ ꯂꯥꯏꯔꯤꯛꯁꯨ ꯇꯥꯛꯄ, ꯅꯣꯏꯒꯤ ꯀ꯭ꯂꯥꯁ ꯑꯣꯐ ꯑꯣꯏꯗꯅ ꯍꯣꯠꯅꯕ, ꯑꯩꯅ ꯀꯣꯏꯆꯦꯟ ꯆꯦꯜꯂꯤꯕ, ꯅꯣꯏꯗ ꯈꯤꯇꯪ ꯑꯩꯅ ꯐꯣꯀꯁ ꯇꯧꯕꯗꯤ ꯈꯔ ꯋꯥꯠꯂꯝꯒꯅꯤ꯫ ꯑꯩ ꯀ꯭ꯂꯥꯁ ꯀꯌꯥ ꯇꯥꯛꯈ꯭ꯔꯦꯕ ꯀꯥꯎꯗ꯭ꯔꯥ ꯉꯔꯥꯡ ꯍꯧꯖꯤꯛꯀꯤꯗꯣ? ꯀꯩꯅꯣ ꯃꯇꯝꯗ ꯑꯩ ꯁꯣꯝꯗ ꯑꯗꯨꯒꯤ ꯄꯩꯁꯥꯁꯨ ꯆꯪꯕ, ꯑꯗꯒꯤ ꯂꯩꯔꯒ ꯇꯧꯕꯗꯤ ꯅꯠꯇꯦꯀꯣ꯫ ꯑꯩꯗꯤ ꯔꯦꯟꯗ ꯂꯩꯔꯒ ꯁꯨꯃꯥꯏꯅ ꯅꯍꯥꯟꯗꯒꯤ 2017ꯗꯒꯤ ꯑꯩꯅ ꯂꯤꯡꯈꯠꯂꯛꯄ ꯀꯣꯆꯤꯡ ꯇꯧꯔ ꯇꯦꯛ ꯇꯦꯛ ꯇꯨꯡꯁꯤꯟꯖꯕ ꯄꯩꯁꯥ ꯃꯌꯥꯝ ꯊꯥꯗꯔꯤꯅꯦ ꯃꯌꯥꯝ꯫ ꯅꯣꯏꯅꯁꯨ ꯁꯞꯄꯣꯔꯠ ꯇꯧꯕꯤꯌꯨ ꯍꯥꯏꯇꯥꯔꯦ꯫ ꯁꯤꯒꯤ MU ꯑꯣꯄꯣꯖꯤꯠꯀꯤ ꯑꯩꯈꯣꯏꯅ ꯇꯧꯒꯗꯧꯔꯤꯕ ꯚꯤꯖꯟ ꯑꯦꯀꯥꯗꯃꯤ ꯃꯅꯤꯄꯨꯔꯒꯤ ꯑꯅꯧꯕ ꯃꯐꯝꯁꯤꯗ ꯍꯣꯡꯖꯤꯟꯕꯁꯦ ꯗꯦꯠ 27 ꯁꯟꯗꯦ ꯐꯥꯎꯗꯗꯤ ꯐꯤꯅꯤꯁ ꯑꯣꯏꯔꯅꯤ ꯈꯜꯂꯦꯕꯀꯣ꯫ ꯑꯗꯨꯒ 28ꯁꯦ, 28 ꯖꯨꯂꯥꯏꯁꯤꯗꯩꯁꯤꯗ ꯑꯩꯈꯣꯏ ꯑꯗꯨꯝ ꯀ꯭ꯂꯥꯁ ꯑꯗꯨꯗ ꯑꯣꯏꯅ ꯍꯧꯔꯅꯦꯕ꯫ ꯅꯣꯏꯒꯤ ꯑꯗꯨꯗꯩꯗ ꯅꯣꯏ ꯀ꯭ꯂꯥꯁꯔꯨꯝ ꯃꯐꯝ ꯍꯣꯡꯒꯅꯤ꯫ ꯑꯗꯨꯗꯗꯤ ꯅꯣꯏꯒꯤ ꯍꯧꯖꯤꯛꯀꯥꯟꯒꯤ ꯍꯨꯃꯥꯡ ꯁꯧꯔꯤꯕ ꯈꯣꯠꯂꯤꯕ ꯃꯌꯥꯝꯁꯤ ꯌꯦꯡꯉꯒ ꯑꯩꯈꯣꯏꯅ ꯄꯩꯁꯥ ꯂꯩꯕ ꯂꯩꯇꯕ ꯊꯤꯗꯅ ꯑꯗꯨꯁꯨ ꯑꯗꯨꯝ AC ꯔꯨꯝꯒ ꯑꯣꯏꯍꯟꯗꯅ ꯍꯣꯠꯅꯔꯤꯕꯀꯣ꯫ ꯑꯗꯨ ꯅꯣꯏꯅꯁꯨ ꯑꯗꯨꯗ ꯑꯗꯨꯝ ꯀꯩꯅꯣ ꯇꯧꯔꯣ꯫ ꯍꯧꯖꯤꯛꯁꯤ ꯊꯣꯡ ꯊꯤꯡꯖꯤꯜꯂ ꯍꯨꯃꯥꯡ ꯁꯧꯒꯠꯇ꯭ꯔꯁꯦ? ꯅꯨꯡꯉꯥꯏꯇꯦ, ꯂꯥꯏꯔꯤꯛ ꯇꯥꯛꯐꯝ ꯈꯪꯗꯦ꯫ ꯅꯣꯏꯁꯨ ꯂꯥꯏꯔꯤꯛ ꯇꯥꯛꯄꯗ ꯂꯥꯛꯅꯤꯡꯉꯝꯃꯣꯏ꯫ ꯃꯤ ꯌꯥꯝꯃꯀꯥꯟꯗꯗꯤ, ꯃꯤ ꯌꯥꯝꯃꯛꯄ ꯍꯥꯏꯁꯦ ꯑꯩꯈꯣꯏꯗꯤ ꯕꯦꯆ ꯑꯃꯗ ꯃꯤ 50 60ꯁꯨ ꯅꯠꯇꯦ, 30ꯃꯨꯛꯇꯅꯤ ꯐꯝꯃꯤ꯫ ꯁꯤꯐꯥꯎꯗ ꯑꯗꯨꯝ ꯃꯅꯤꯟꯅ ꯀꯩꯅ ꯁꯥꯒꯠꯂꯦ, ꯅꯨꯡꯉꯥꯏꯇꯦꯗꯅ꯫ ꯑꯗꯨꯅ ꯃꯌꯥꯝꯒꯤ ꯅꯨꯡꯉꯥꯏꯅꯕ ꯑꯩꯅ AC ꯔꯨꯝꯁꯨ ꯑꯣꯏꯍꯟꯗꯣꯏꯅꯦꯕꯀꯣ ꯇꯧꯗꯣꯏꯁꯦ꯫ ꯑꯗꯨꯅꯁꯨ ꯁꯞꯄꯣꯔꯠ ꯇꯧꯕꯤꯔꯣ꯫ ꯑꯗꯨꯅ ꯁꯤꯐꯥꯎꯗꯤ ꯁꯤꯗ, ꯗꯦꯠ 28 ꯐꯥꯎꯗꯤ ꯁꯤꯗ ꯇꯧꯔꯅꯤ꯫ 28 ꯍꯥꯏꯗꯤ 28 ꯑꯗꯨ ꯍꯧꯔꯅꯤꯀꯣ, 27 ꯅꯠꯇ꯭ꯔ 26 ꯍꯥꯏꯇꯥꯔꯦ, ꯁꯤꯗ ꯇꯧꯔꯅꯦꯕ꯫ ꯑꯗꯣ ꯏꯔꯥꯏꯒ ꯊꯥꯡꯖꯒꯁꯦ ꯁꯤꯃꯁꯨ ꯁꯨꯇꯤ ꯑꯣꯏꯊꯣꯛꯀꯅꯤꯀꯣ꯫ ꯀꯩꯅꯣꯝꯗ ꯑꯩꯈꯣꯏ ꯁ꯭ꯃꯥꯔꯠ ꯕꯣꯔꯗꯁꯦ ꯑꯁꯣꯝꯗ ꯊꯥꯡꯗꯣꯛ ꯊꯥꯡꯖꯤꯟ ꯇꯧꯗꯣꯔꯃꯤꯅ ꯀ꯭ꯂꯥꯁ ꯇꯧꯕ ꯌꯥꯔꯔꯣꯏꯕꯀꯣ꯫ ꯑꯗꯨꯅ ꯏꯔꯥꯏ ꯊꯥꯡꯖꯁꯦ ꯑꯩꯈꯣꯏꯅ ꯁꯨꯇꯤ ꯑꯣꯏꯒꯦꯅ ꯑꯩꯈꯣꯏꯅ ꯇꯧꯔꯤꯕꯁꯦ ꯃꯔꯝ ꯆꯥꯅ ꯑꯣꯏꯕꯅꯤ, ꯅꯣꯏꯅꯁꯨ ꯋꯥꯔꯧꯕꯤꯔꯣꯏ꯫ ꯑꯗꯨꯒ ꯁꯤꯒꯤ ꯑꯩꯈꯣꯏ ꯑꯅꯧꯕ ꯕꯦꯆ ꯑꯃ ꯍꯧꯕꯗꯨꯁꯨ ꯑꯁꯣꯝꯒꯤꯗꯣ ꯃꯤꯗꯣ ꯑꯗꯨꯝ ꯀꯝꯄ꯭ꯂꯤꯠꯂꯤ ꯁꯨꯔꯕꯅꯦ꯫ ꯑꯗꯨꯒ ꯗꯦꯠ 28 ꯖꯨꯂꯥꯏꯁꯦ ꯔꯨꯝ ꯍꯣꯡꯖꯤꯟꯕꯒꯤꯀꯣ, ꯑꯅꯧꯕ ꯃꯐꯝ ꯍꯣꯡꯖꯤꯟꯕꯒꯤ ꯑꯩꯈꯣꯏꯅ ꯌꯥꯝꯅ ꯆꯥꯎꯕ ꯑꯣꯐꯔ ꯑꯃꯁꯨ ꯄꯤꯊꯣꯛꯏꯕꯀꯣ꯫ ꯍꯥꯟꯅꯗꯤ 20%ꯒ ꯄꯤꯊꯣꯛꯑꯝꯕꯅꯦꯕ ꯁꯦ, 20% ꯑꯣꯐ ꯀꯥꯏꯅ ꯑꯦꯗꯃꯤꯁꯟ ꯄꯤꯊꯣꯛꯑꯝꯕꯅꯦ꯫ ꯑꯗꯣ ꯑꯩꯈꯣꯏꯅ 30%ꯗ ꯄꯤꯊꯣꯛꯑꯅꯦꯕꯀꯣ ꯁꯦ꯫ 30% ꯑꯣꯐ ꯑꯣꯏꯔꯝꯃꯅꯦꯕ ꯑꯩꯈꯣꯏꯒꯤ ꯀꯩꯅꯣꯁꯦ, ꯑꯦꯗꯃꯤꯁꯟ ꯐꯤꯁꯦ꯫ ꯑꯗꯨꯅ ꯁꯤꯒꯤ 20%ꯁꯦ ꯇꯣꯛꯊꯣꯛꯑꯒ ꯑꯩꯈꯣꯏ 30% ꯑꯣꯐ ꯇꯧꯔꯦ꯫ ꯑꯗꯣ ꯑꯩꯅ ꯅꯣꯏꯗꯁꯨ ꯍꯥꯏꯅꯤꯡꯉꯤꯁꯦ, ꯅꯣꯏꯒꯤ ꯐ꯭ꯔꯦꯟ ꯁꯔꯀꯜ ꯃꯌꯥꯝꯗ SSC GD ꯈꯛꯇꯒꯤ ꯑꯣꯏꯕ ꯀꯣꯆꯤꯡ ꯃꯐꯝ ꯊꯤꯗꯅ, ꯑꯗꯨ ꯈꯛꯇꯒꯤ ꯑꯣꯏꯅ ꯍꯣꯠꯅꯖꯒꯦ ꯍꯥꯏꯕ ꯃꯤ ꯂꯩꯔꯒꯁꯨ, 28ꯁꯤꯗ ꯑꯅꯧꯕ ꯕꯦꯆ ꯂꯧꯗꯣꯔꯤꯁꯦ, ꯁꯤꯗ ꯁꯥꯔꯅꯁꯨ ꯃꯐꯝ ꯍꯣꯡꯖꯤꯟꯕꯒꯤ ꯃꯥꯅ ꯑꯗꯨꯒꯤ ꯍꯥꯏꯔꯤꯕ ꯅꯨꯃꯤꯠꯁꯤꯐꯥꯎꯁꯤꯗ ꯇꯧꯍꯧꯔꯒꯗꯤ 30%ꯅꯤ ꯍꯥꯏꯔ ꯅꯣꯏꯅꯁꯨ ꯑꯗꯨꯝ ꯃꯤ ꯑꯗꯨꯝ ꯄꯥꯎ ꯄꯤꯕ ꯌꯥꯔꯦ꯫ ꯅꯃꯥꯟꯅꯕꯁꯤꯡ ꯄꯩꯁꯥ ꯂꯩꯇꯕꯒꯤ ꯄꯩꯁꯥꯗꯨ ꯈꯔ ꯇꯥꯕꯤꯔꯗꯤ ꯐꯅꯤꯒ ꯈꯟꯕꯁꯤꯡꯗꯣ ꯇꯥꯔꯗꯧꯅꯤ ꯁꯤꯗ ꯃꯐꯝ ꯈꯪꯅꯀꯣ꯫ ꯑꯗꯨꯝ ꯂꯥꯛꯄ ꯌꯥꯔꯦ꯫ ꯑꯗꯣ ꯑꯩꯈꯣꯏ GDꯗ ꯅꯠꯇꯦꯀꯣ, ꯁꯤꯒꯤꯁꯦ SSC GDꯗ ꯅꯠꯇꯦ, CGLꯒꯤ, CGL ꯍꯥꯏꯁꯦ ꯃꯊꯪꯒꯤ CGL CPO try ꯇꯧꯅꯕꯒꯤꯒ ꯁꯤꯁꯨ ꯐꯖꯅ ꯁꯤꯒꯤ ꯇꯣꯉꯥꯟꯅ ꯑꯗꯨꯝ ꯇꯧꯋꯦ꯫ ꯑꯩꯈꯣꯏ ꯄꯨꯟꯗꯦꯕ ꯕꯦꯆꯁꯦ, ꯑꯩꯈꯣꯏꯗꯤ ꯀ꯭ꯂꯥꯁꯔꯨꯝ ꯑꯍꯨꯝ ꯁꯨꯔꯃꯤ ꯇꯣꯉꯥꯟ ꯇꯣꯉꯥꯟ ꯇꯧꯗꯣꯏꯅꯤ꯫ ꯑꯗꯨꯒ ꯀꯝꯕꯥꯏꯟ ꯍꯥꯌꯔ ꯁꯦꯀꯦꯟꯗꯔꯤ ꯂꯦꯚꯦꯜ ꯑꯃꯁꯨꯡ MTS ꯊꯥꯅꯤꯡꯕ ꯑꯩꯈꯣꯏ ꯀ꯭ꯂꯥꯁ 12 ꯂꯣꯏꯕ ꯀꯥꯡꯕꯨꯁꯦ, ꯁꯤꯒꯤꯁꯨ ꯑꯩꯈꯣꯏ ꯑꯗꯨꯝ ꯀꯩꯅꯣ ꯇꯧꯅꯦꯕ, ꯇꯣꯉꯥꯟꯅ ꯑꯗꯨꯝ ꯇꯧꯅꯦꯕ꯫ ꯒ꯭ꯌꯥꯟ ꯇꯥꯕ ꯍꯥꯏꯁꯦ? ꯑꯗꯣ ꯁꯤꯁꯤꯡꯁꯤ ꯅꯣꯏ ꯑꯗꯨꯃꯥꯏꯅ ꯀꯩꯅꯣ ꯇꯧꯔꯣ꯫ ꯑꯗꯨꯒ ꯃꯔꯛꯁꯤꯗ ꯁꯤ ꯅꯠꯇꯕ ꯑꯇꯣꯞꯄ ꯕꯦꯡ ꯐꯥꯎꯟꯗꯦꯁꯟ ꯕꯦꯆꯀꯣ, ꯕꯦꯡ ꯈꯛꯇꯒꯤꯀꯣ, ꯑꯗꯨꯒ CDS ꯈꯛꯇꯒꯤ, ꯁꯤ ꯑꯅꯤ, ꯁꯤꯃꯁꯨ ꯑꯗꯨꯝ ꯐꯖꯅ ꯑꯣꯐꯂꯥꯏꯟꯗ ꯑꯗꯨꯝ ꯂꯣꯏ ꯇꯧꯔꯛꯑꯅꯤ꯫ ꯑꯣꯐꯂꯥꯏꯟꯁꯨ ꯂꯥꯏꯚꯁꯨ ꯑꯅꯤꯃꯛꯀꯣ, ꯑꯣꯐꯂꯥꯏꯟ ꯄ꯭ꯂꯁ ꯂꯥꯏꯚ, ꯁꯤꯃꯁꯨ ꯑꯗꯨꯝ ꯇꯧꯔꯛꯑꯅꯤ ꯍꯥꯏꯇꯥꯔꯦ꯫ ꯑꯗꯨ ꯅꯣꯏꯅ ꯁꯤꯒꯤ ꯗꯦꯠ 28 ꯁꯤꯃ ꯃꯥꯔꯛ ꯇꯧꯕꯤꯔꯣ ꯍꯥꯏꯇꯥꯔꯦ꯫ ꯁꯤꯐꯥꯎꯒꯤ ꯃꯅꯨꯡꯗ, ꯕꯥꯏ 28 ꯖꯨꯂꯥꯏ ꯁꯤꯐꯥꯎ ꯃꯅꯨꯡꯁꯤꯗ ꯑꯩꯈꯣꯏ ꯁꯤꯗ ꯍꯧꯒꯗꯧꯔꯤꯕ ꯕꯦꯆꯁꯤꯒꯤ ꯁꯤꯐꯥꯎ ꯃꯅꯨꯡꯗ ꯑꯣꯐꯔ ꯄꯤꯔꯤꯉꯩꯗ ꯅꯣꯏꯅꯁꯨ ꯑꯗꯨꯝ ꯈꯔ, "ꯁꯥꯔ, ꯁꯨꯃꯥꯏꯅ ꯇꯧꯔꯦꯅꯦ", ꯅꯣꯏ ꯅꯃꯥꯟꯅꯕ ꯌꯥꯎꯅꯤꯡꯕ ꯂꯩꯔꯒꯁꯨ ꯑꯗꯨꯝ ꯅꯣꯏꯅ ꯈꯔ ꯁꯥꯔ ꯍꯣꯏꯅ ꯁꯤꯗꯩꯁꯤꯗ ꯅꯣꯏꯒꯤ ꯐꯦꯁꯤꯂꯤꯇꯤ ꯍꯦꯟꯅ ꯄꯤꯈꯠꯅꯕ, ꯄꯤꯅꯅꯕ ꯍꯣꯠꯅꯔꯤꯁꯦ, ꯁꯤꯒꯤ ꯀꯟꯇ꯭ꯔꯤꯕ꯭ꯌꯨꯁꯟꯒꯨꯝꯕ, ꯍꯥꯏꯗꯤ ꯍꯦꯜꯞ ꯇꯧꯕꯅꯤ ꯈꯜꯂ ꯅꯣꯏꯅ ꯌꯥꯎꯅꯤꯡꯉꯝꯕ ꯃꯤ ꯂꯩꯔꯒꯁꯨ, ꯌꯥꯎꯅꯤꯡꯗ꯭ꯔꯒ ꯃꯤ ꯅꯣꯏꯅ ꯃꯤ ꯈꯣꯝꯕꯁꯨ ꯍꯥꯏꯕꯗꯤ ꯅꯠꯇꯦꯀꯣ, ꯅꯣꯏ ꯐ꯭ꯔꯦꯟ ꯁꯔꯀꯜꯁꯨ ꯃꯌꯥꯝ ꯂꯩꯗꯅ, ꯅꯪ ꯀꯣꯆꯤꯡ ꯆꯠꯂꯗꯤ ꯁꯤꯐꯥꯏꯁꯨ ꯌꯥꯎꯅꯤꯡꯉꯦ ꯍꯥꯏꯕ ꯃꯤꯗꯤ ꯂꯩꯔꯝꯅꯤ, ꯑꯗꯨꯝꯕꯁꯨ ꯅꯣꯏꯅ ꯏꯟꯐꯣꯔꯝ ꯇꯧꯕꯤꯈꯤꯕ ꯌꯥꯏ꯫ ꯍꯥꯟꯅ ꯄꯥꯎ ꯐꯥꯎꯅꯒ ꯃꯤ ꯂꯩ, ꯑꯗꯨ ꯈꯛꯀꯤ ꯁꯨꯝ ꯑꯩꯅ ꯍꯥꯏꯅꯤꯡꯕꯩ ꯋꯥꯅꯤ꯫ ꯑꯩꯈꯣꯏꯁꯨ ꯕꯖꯦꯠꯇꯣ ꯑꯗꯨꯝ ꯄꯩꯁꯥ ꯄꯥꯏꯔꯒ ꯏꯝꯐꯥꯜ ꯃꯆꯥ ꯑꯣꯏꯔꯗ ꯁ꯭ꯋꯥꯏ ꯄꯩꯁꯥ ꯄꯥꯏꯔ ꯂꯤꯡꯈꯠꯈꯤꯕ ꯀꯣꯆꯤꯡꯁꯨ ꯅꯠꯇꯦꯗꯅꯀꯣ꯫ ꯑꯗꯣ ꯃꯌꯥꯝ ꯁꯦꯝꯕ ꯄꯥꯝꯖꯕꯗꯒꯤ ꯇꯧꯈꯤꯕꯅꯦ꯫ ꯑꯗꯣ ꯑꯩꯒꯤꯗꯤ ꯕ꯭ꯂꯦꯛꯕꯣꯔꯗꯇ ꯇꯥꯛ ꯌꯥꯕꯗꯣ ꯑꯩꯅ ꯁ꯭ꯃꯥꯔꯠ ꯀ꯭ꯂꯥꯁꯔꯨꯝ ꯑꯣꯏꯍꯟꯗꯅ ꯁꯥꯇ꯭ꯔꯁꯤꯡ ꯅꯨꯡꯉꯥꯏꯅꯕ ꯍꯣꯠꯅꯩꯗꯅꯀꯣ꯫ ꯌꯦꯡꯉꯣ ꯃꯌꯥꯝꯅ ꯑꯗꯨꯒꯤ ꯃꯇꯦꯡꯗꯣ꯫ ꯌꯦꯡꯉꯣ, ꯃꯊꯪꯗ question 3, the price of a bike ꯁꯤ ꯀꯩꯗꯧꯕ? Firstly decrease by 25% and then increase by this. What is the percentage increase? ꯁꯤ ꯂꯥꯏꯔꯝꯃꯅꯤ꯫ ꯃꯌꯥꯝ, ꯑꯩꯅ ꯇꯧꯕ, ꯇꯥꯛꯅꯕ ꯍꯣꯠꯅꯔꯤꯁꯦ ꯇꯥꯏꯞ ꯇꯥꯏꯞ ꯑꯣꯏꯅ ꯇꯥꯛꯄꯅꯤ, ꯅꯣꯏ ꯂꯥꯏꯔꯝꯒꯅꯤ ꯁꯤ꯫ ꯂꯥꯏꯗ꯭ꯔꯣ? ꯑꯪꯀꯁꯤ ꯅꯣꯏ ꯍꯩꯇꯕ ꯅꯠꯇꯦꯕ ꯑꯩꯅ ꯍꯥꯏꯅꯤꯡꯉꯤꯁꯦ꯫ ꯑꯩꯈꯣꯏꯅ ꯂꯥꯏꯔꯤꯛ ꯇꯥꯛ ꯃꯇꯝꯗ ꯁꯥꯇ꯭ꯔꯁꯦ ꯑꯃ ꯇꯥꯛꯑꯒ ꯑꯇꯣꯞꯄ ꯇꯥꯏꯞ ꯑꯃ ꯄꯨꯁꯤꯜꯂꯛꯑꯗꯤ ꯁꯥꯇ꯭ꯔꯁꯤꯡꯗꯨ ꯍꯩꯐꯥꯠꯇ꯭ꯔꯤꯉꯩꯗ ꯑꯇꯣꯞꯄ ꯇꯥꯏꯞ ꯄꯨꯁꯤꯜꯂꯛꯑꯗꯤ ꯅꯣꯏ ꯉꯥꯎꯕꯩ ꯋꯥꯅꯤ꯫ ꯍꯧꯖꯤꯛꯀꯤꯗꯤ ꯑꯩꯅ ꯇꯥꯛꯑꯒ ꯒ꯭ꯌꯥꯟ ꯇꯥꯕ ꯂꯩꯕ ꯇꯥꯏꯞꯅꯤꯅ ꯁꯤ ꯑꯃ ꯒ꯭ꯌꯥꯟ ꯇꯥꯔꯕꯅꯤ꯫ ꯍꯣꯠ ꯉꯝꯗ꯭ꯔꯣ? ꯉꯝꯃꯤ ꯉꯝꯗꯦ? ꯁꯤ ꯍꯣꯠ ꯉꯝꯃꯗꯤ ꯑꯩ ꯉꯁꯥꯏ ꯇꯥꯛꯏꯁꯤꯡꯗꯤ ꯒ꯭ꯌꯥꯟ ꯇꯥꯏ ꯂꯧꯗꯣꯏꯅꯤ꯫ ꯉꯝꯕ꯭ꯔꯥ ꯌꯦꯡꯉꯨꯅꯦ꯫ ꯑꯍꯥꯟꯕꯗ ꯗꯤꯀ꯭ꯔꯤꯁ ꯀꯌꯥꯅꯣ? 25%ꯅꯤ꯫ ꯑꯗꯨꯒ ꯑꯀꯣꯟꯕꯗ ꯀꯩꯗꯧ 50% ꯏꯟꯀ꯭ꯔꯤꯁ ꯇꯧꯕ ꯅꯠꯇ꯭ꯔꯣ? ꯍꯥ? ꯀꯩ ꯇꯥꯅꯤ ꯑꯝꯇ ꯍꯥꯏꯔꯛꯑꯣꯅꯦ ꯁꯤ꯫ 25% ꯗꯤꯀ꯭ꯔꯤꯁ ꯇꯧꯔꯦ꯫ ꯑꯗꯨꯗꯤ Xꯇꯨ ꯁꯨꯃꯥꯏꯅ ꯄꯥꯜꯂꯁꯨ ꯌꯥꯗ꯭ꯔꯣ? Xꯅ ꯀꯌꯥ? 25% ꯗꯤꯀ꯭ꯔꯤꯁ ꯍꯥꯏꯕ ꯅꯠꯇ꯭ꯔꯣ? 25% ꯗꯤꯀ꯭ꯔꯤꯁꯇꯤ ꯃꯥꯏꯅꯁ 25 ꯂꯥꯛꯑꯅꯤ꯫ Yꯅ ꯀꯩꯅꯣ? ꯏꯟꯀ꯭ꯔꯤꯁꯅꯤꯅ ꯄ꯭ꯂꯁ 50 ꯂꯥꯛꯑꯕ꯫ ꯃꯕꯥꯅꯤ ꯁꯥꯏꯟ ꯃꯥꯟꯅꯗꯕꯅꯤꯅ ꯃꯥꯏꯅꯁ ꯂꯥꯛꯑꯅꯤ꯫ ꯑꯃꯅ 25, ꯑꯃꯅ 50, ꯑꯃꯅ 100, ꯁꯨꯃꯥꯏꯅ ꯂꯥꯛꯑꯅꯤ꯫ ꯀꯌꯥ ꯇꯥꯔꯦ ꯑꯗꯨꯗꯤ? ꯑꯁꯦ 25 ꯂꯥꯛꯑꯕꯁꯦ꯫ ꯑꯗꯣ ꯁꯤꯅ ꯀꯌꯥ ꯇꯥꯔꯦ? 50ꯅ ꯀꯛꯑꯗꯤ ꯑꯅꯤ꯫ ꯑꯅꯤ ꯀꯛꯑꯗꯤ 12.5 ꯇꯥꯔꯦ ꯁꯤ, 12.5꯫ ꯑꯗꯨ ꯀꯌꯥ ꯇꯥꯔꯦ ꯁꯦ? ꯁꯤ ꯑꯪꯀꯁꯦ ꯄ꯭ꯂꯁ 12.5 ꯇꯥꯔꯝꯃꯅꯤ꯫ ꯁꯤꯅ ꯇꯥꯕꯗ ꯀꯩꯅꯣ? ꯏꯟꯀ꯭ꯔꯤꯁ ꯅꯠꯇ꯭ꯔꯣ? ꯏꯟꯀ꯭ꯔꯤꯁ ꯀꯌꯥ? 12.5 ꯁꯤ ꯇꯥꯔꯅꯤ꯫ ꯆꯨꯝꯗ꯭ꯔꯣ? ꯂꯥꯏꯕ꯭ꯔꯥ ꯂꯨꯕ꯭ꯔꯣ ꯁꯤꯕꯣ? ꯌꯥꯝ, ꯁꯤ ꯐꯣꯔꯃꯨꯂꯥꯁꯦ ꯇꯥꯏꯞ ꯑꯃꯈꯛꯇ ꯁꯨꯔꯨ ꯁꯨꯔꯨ ꯅꯩꯔꯒ ꯇꯥꯛꯄꯩꯅꯦꯕ ꯅꯣꯏꯅ ꯒ꯭ꯌꯥꯟ ꯇꯥꯕ ꯍꯦꯜꯂꯤꯁꯦ꯫ ꯆꯨꯝꯕ꯭ꯔꯥ ꯑꯩꯅ ꯍꯥꯏꯅꯤꯡꯉꯤꯁꯦ? ꯑꯗꯨꯅ ꯁꯨꯃꯥꯏꯅ ꯑꯪꯀꯁꯤꯡꯁꯤ ꯇꯥꯏꯞ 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 ꯑꯣꯏꯅ ꯇꯥꯛꯄꯁꯤꯅ ꯁꯥꯇ꯭ꯔꯁꯤꯡꯗ ꯍꯩꯕ ꯍꯦꯟꯒꯠꯍꯜꯂꯤꯁꯦ ꯑꯩ ꯃꯣꯠꯇ꯫ ꯁꯤꯁꯨ ꯂꯥꯏꯔꯝꯃꯅꯤ꯫ A number is decreased by 25% and then increased by, ꯁꯤꯒꯤꯅ ꯑꯃꯨꯛ ꯐꯣꯔꯃꯨꯂꯥ ꯑꯃ ꯂꯩꯀꯣ꯫ ꯉꯁꯥꯏꯒꯤ ꯀꯔꯤꯕ ꯑꯝꯇ ꯐꯣꯔꯃꯨꯂꯥ ꯁꯥꯒꯠꯄꯗꯨ ꯇꯥꯛꯁꯤ꯫ ꯑꯍꯥꯟꯕꯗ ꯀꯌꯥ ꯍꯦꯟꯒꯠꯄ? ꯍꯟꯊꯕ, 25 ꯍꯟꯊꯕ꯫ ꯑꯃꯅ ꯀꯩꯗꯧꯕ? ꯑꯃꯅ 25% ꯏꯟꯀ꯭ꯔꯤꯁ ꯇꯧꯕ ꯅꯠꯇ꯭ꯔꯣ? 25% ꯑꯃ ꯍꯟꯊꯕ, ꯑꯃꯅ 25% ꯑꯃ ꯍꯦꯟꯒꯠꯄ ꯅꯠꯇ꯭ꯔꯥ? ꯁꯨꯃꯥꯏꯅ ꯇꯧꯕꯁꯦ ꯃꯇꯝ ꯆꯨꯞꯄꯗ ꯀꯩ ꯂꯥꯛꯀꯅꯦꯕ? ꯐꯣꯔꯃꯨꯂꯥꯗꯨꯒꯤ ꯃꯇꯨꯡ ꯏꯟꯅ X plus Y plus XY by 100 ꯍꯥꯏꯅ ꯂꯩꯕ ꯅꯠꯇ꯭ꯔꯣ ꯁꯦ? ꯁꯤꯗꯩꯗ ꯑꯍꯥꯟꯕꯗ 25 ꯍꯟꯊꯕ ꯍꯥꯏꯗꯤ ꯃꯥꯏꯅꯁ 25, 25 ꯍꯦꯟꯒꯠꯄ ꯍꯥꯏꯗꯤ ꯄ꯭ꯂꯁ 25꯫ ꯑꯗꯨꯗꯤ ꯁꯤꯗꯤ ꯁꯥꯏꯟ ꯃꯥꯟꯅꯗ꯭ꯔꯗꯤ ꯃꯥꯏꯅꯁ ꯁꯨꯃꯥꯏꯅ ꯂꯥꯛꯑꯣꯏꯗ꯭ꯔꯣ? ꯀꯩ ꯂꯥꯛꯀꯅꯤ ꯑꯝꯇ ꯌꯦꯡꯉꯨꯁꯤ꯫ ꯀꯅꯥꯅ ꯀꯛꯅꯈꯤꯅꯤ? ꯑꯅꯤꯁꯤ ꯃꯥꯏꯅꯁꯀ ꯄ꯭ꯂꯁꯀꯗꯤ ꯖꯤꯔꯣ ꯑꯣꯟꯈꯤꯔꯣꯏꯗ꯭ꯔꯣ? ꯑꯗꯨꯗꯤ ꯃꯥꯏꯅꯁ ꯍꯥꯏꯔ ꯂꯩꯍꯧꯕ꯭ꯔꯥ? ꯃꯥꯏꯅꯁ ꯍꯥꯏꯔ ꯀꯩ ꯂꯩꯍꯧꯏ? 25 ꯁ꯭ꯀ꯭ꯋꯥꯔ ꯕꯥꯏ 100 ꯂꯥꯛꯄ꯭ꯔꯥ? ꯑꯗꯨꯗꯤ ꯁꯤ ꯑꯪꯀꯁꯦ ꯑꯩ ꯐꯣꯔꯃꯨꯂꯥ ꯑꯃ ꯁꯥꯔꯦ, ꯁꯣꯔꯠꯀꯠ ꯑꯃ꯫ ꯀꯔꯤ ꯍꯥꯏꯅ ꯁꯥꯗꯣꯏꯕ ꯃꯌꯥꯝ ꯑꯝꯇ ꯍꯥꯏꯔꯣ꯫ ꯁꯨꯃꯥꯏꯅ ꯑꯃꯨꯛꯅ ꯍꯟꯊꯕ, ꯑꯃꯨꯛꯅ ꯍꯦꯟꯒꯠꯄ, ꯑꯗꯨꯒ ꯆꯞꯇꯤ ꯃꯥꯟꯅꯕ꯭ꯔꯥ ꯑꯅꯤꯁꯦ? ꯑꯃꯨꯛꯅ ꯍꯦꯟꯒꯠꯄ, ꯑꯃꯨꯛꯅ ꯍꯟꯊꯕ, ꯆꯞꯇꯤ ꯃꯥꯟꯅꯕ꯭ꯔꯥ? ꯆꯞ ꯃꯥꯟꯅꯔꯗꯤ ꯀꯩꯗꯧꯅꯤ? ꯁꯤ ꯑꯅꯤꯁꯦ ꯀꯛꯅꯈꯤꯔꯣꯏꯗ꯭ꯔꯣ? ꯑꯗꯨ ꯇꯥꯔꯗꯤ ꯃꯇꯝ ꯆꯨꯞꯄꯗ ꯀꯩ ꯁꯥꯏꯟꯗꯤ ꯂꯩꯍꯧꯅꯤ? ꯑꯃꯅ ꯄ꯭ꯂꯁ, ꯑꯃꯅ ꯃꯥꯏꯅꯁꯅꯦ, ꯍꯟꯊꯕꯅꯤꯅ ꯁꯥꯏꯟ ꯃꯥꯏꯅꯁ ꯂꯥꯛꯑꯅꯤ꯫ ꯑꯗꯨ ꯃꯥꯏꯅꯁ ꯂꯩꯁꯤ ꯇꯥꯛꯄꯗꯤ ꯀꯩ ꯍꯥꯏꯅꯣ? ꯗꯤꯀ꯭ꯔꯤꯁ꯫ ꯑꯗꯨꯒ ꯗꯤꯀ꯭ꯔꯤꯁꯇꯨ ꯑꯣꯏꯔꯛꯀꯗꯣꯏ, ꯗꯤꯀ꯭ꯔꯤꯁ ꯄꯥꯔꯁꯦꯟꯗꯨꯅ ꯀꯌꯥꯅꯣ? ꯁꯤꯒꯤ 25ꯁꯦ ꯄꯤꯔꯝꯃꯤꯕ ꯅꯝꯕꯔꯗꯣ ꯁ꯭ꯀ꯭ꯋꯥꯔ ꯇꯧꯕꯤꯔꯅꯤ꯫ ꯀꯅꯥ ꯌꯦꯟꯗꯣꯏꯕ? 100 ꯌꯦꯜꯂꯅꯤ꯫ ꯗꯤꯀ꯭ꯔꯤꯁ ꯄꯥꯔꯁꯦꯟꯗꯣ ꯁꯤ ꯑꯣꯏꯅꯤ꯫ ꯃꯇꯝ ꯆꯨꯞꯄꯗ ꯑꯁꯤ ꯑꯟꯁꯥꯔ ꯑꯣꯏꯅꯦꯕ꯫ ꯑꯗꯨ ꯀꯌꯥ ꯇꯥꯔꯦ ꯁꯦ? 25 ꯁ꯭ꯀ꯭ꯋꯥꯔꯗꯤ 625 ꯅꯠꯇ꯭ꯔꯣ? ꯁꯤꯗ 100 ꯌꯦꯟꯊꯣꯛꯑꯗꯤ ꯀꯌꯥ ꯇꯥꯔꯒꯦ ꯃꯌꯥꯝ? 6 ꯄꯣꯏꯟ ꯀꯌꯥ? 25% ꯇꯥꯔꯕꯣ? ꯇꯥꯏ ꯇꯥꯗꯦ? 6.25ꯁꯤꯗꯤ 6 ꯍꯣꯜ 1/4% ꯍꯥꯏꯔꯁꯨ ꯌꯥꯏ꯫ ꯗꯤꯀ꯭ꯔꯤꯁꯅꯤꯀꯣ, ꯏꯟꯀ꯭ꯔꯤꯁ ꯌꯥꯔꯣꯏ꯫ ꯗꯤꯀ꯭ꯔꯤꯁꯇ ꯁꯤ ꯇꯥꯔꯝꯃꯅꯤ ꯑꯟꯁꯥꯔꯁꯦ, ꯑꯣꯞꯁꯟ ꯅꯝꯕꯔ B꯫ ꯑꯩ ꯀꯣꯏꯁꯟ ꯑꯣꯟꯊꯣꯛꯀꯤ ꯈꯨꯝ ꯉꯝꯒꯗ꯭ꯔꯣ? ꯑꯃꯨꯛꯅ ꯍꯦꯟꯒꯠꯄ, ꯑꯃꯨꯛꯅ ꯀꯩꯗꯧꯕ ꯑꯩꯅ ꯍꯥꯏꯅꯤꯡꯉꯤꯁꯦ? ꯍꯟꯊꯕ꯫ ꯆꯞꯇꯤ ꯃꯥꯟꯅꯕ ꯚꯦꯂꯨ ꯑꯅꯤꯁꯦ꯫ ꯁꯤꯒꯨꯝꯕꯁꯤ ꯃꯇꯝ ꯆꯨꯞꯄꯗ ꯀꯔꯝꯕ ꯀꯟꯗꯤꯁꯟ ꯂꯩꯒꯅꯦꯕ ꯑꯩꯅ ꯍꯥꯏꯁꯦ? ꯑꯃꯨꯛꯅ ꯍꯟꯊꯕ, ꯑꯃꯨꯛꯅ ꯍꯦꯟꯒꯠꯄ, ꯁꯦꯝꯗꯤ ꯑꯣꯏꯕ ꯑꯅꯤꯁꯦ ꯁꯦꯝ ꯑꯣꯏꯗ꯭ꯔꯣ? ꯃꯁꯤꯡ ꯚꯦꯂꯨ ꯑꯅꯤ ꯁꯦꯝ ꯑꯣꯏ꯫ ꯑꯗꯨ ꯇꯥꯔꯗꯤ ꯃꯇꯝ ꯆꯨꯞꯄꯗ ꯀꯩ ꯂꯥꯛꯑꯦꯕ? ꯑꯣꯜꯋꯦꯁ ꯂꯥꯛꯑꯦꯕ ꯗꯤꯀ꯭ꯔꯤꯁ꯫ ꯀꯩꯒꯤꯅꯣ? ꯁꯤ ꯑꯅꯤ ꯀꯛꯅꯈ꯭ꯔꯕꯅꯤꯅ ꯖꯤꯔꯣ ꯇꯥꯍꯧꯔꯦ, ꯁꯣꯝꯗ ꯃꯥꯏꯅꯁ ꯁꯥꯏꯟ ꯂꯥꯛꯑꯦ ꯍꯥꯏꯕꯒꯤ꯫ ꯁꯤ ꯖꯒꯥꯁꯤꯅ ꯑꯟꯁꯥꯔ ꯇꯥꯔꯛꯀꯗꯣꯏꯅꯦꯕ꯫ ꯑꯗꯨꯅ ꯃꯥꯏꯅꯁ ꯂꯥꯛꯏꯁꯤꯅ ꯇꯥꯛꯄꯗꯤ ꯑꯣꯜꯋꯦꯁ ꯗꯤꯀ꯭ꯔꯤꯁ, ꯑꯗꯨꯒ ꯗꯤꯀ꯭ꯔꯤꯁ ꯄꯥꯔꯁꯦꯟꯇꯦꯖꯇꯨꯅ ꯄꯤꯔꯝꯃꯤꯕ ꯅꯝꯕꯔꯗꯨ ꯁ꯭ꯀ꯭ꯋꯥꯔ ꯇꯧꯔ 100 ꯌꯦꯟꯅꯤ ꯍꯥꯏꯕꯅꯦꯕ꯫ ꯑꯗ ꯑꯩ ꯀꯣꯏꯁꯟꯁꯦ ꯑꯃꯨꯛ ꯑꯣꯟꯊꯣꯛꯑ ꯍꯪꯒꯦꯕ꯫ ꯑꯍꯥꯟꯕꯗ 20% ꯍꯟꯊꯔꯝꯃꯦ, ꯑꯗꯨꯒ ꯃꯊꯪꯗꯅ 20% ꯍꯦꯟꯒꯠꯂꯦ꯫ ꯑꯗꯨꯗꯤ ꯀꯔꯤ ꯀꯟꯗꯤꯁꯟ ꯂꯥꯛꯀꯅꯤ ꯑꯅꯤꯁꯦ ꯍꯥꯏꯔꯣ? ꯀꯔꯤ ꯀꯟꯗꯤꯁꯟ ꯂꯥꯛꯀꯅꯤꯕ ꯁꯦ? ꯍꯥꯏꯔꯣꯅꯦ, ꯀꯔꯤ? ꯑꯣꯜꯋꯦꯁ ꯗꯤꯀ꯭ꯔꯤꯁ꯫ ꯄꯥꯔꯁꯦꯟꯇꯦꯖ ꯀꯌꯥꯅꯣ ꯍꯥꯏꯔꯣ? ꯑꯣꯜꯋꯦꯁ ꯗꯤꯀ꯭ꯔꯤꯁ ꯀꯌꯥ ꯂꯥꯛꯑꯅꯤꯕ? ꯗꯤꯀ꯭ꯔꯤꯁ ꯂꯥꯛꯑꯅꯤ꯫ ꯄꯥꯔꯁꯦꯟꯇꯦꯖꯇꯨꯅ ꯀꯌꯥ ꯂꯥꯛꯀꯅꯤꯕ ꯑꯩꯅ ꯍꯥꯏꯁꯦ? ꯐꯣꯔꯃꯨꯂꯥꯗꯣ ꯑꯩꯈꯣꯏꯅ ꯉꯁꯥꯏ ꯄꯥꯜꯂꯤ ꯐꯣꯔꯃꯨꯂꯥꯁꯦ ꯀꯣꯏꯅ ꯄꯥꯟꯕꯤꯔꯨꯔꯅꯣꯕ꯫ ꯁꯨꯃꯥꯏꯅ ꯇꯥꯔꯛꯇꯧ ꯂꯩꯔꯦ꯫ ꯍꯥꯏꯗꯤ 20ꯗꯤ ꯁ꯭ꯀ꯭ꯋꯥꯔ ꯇꯧꯔꯒ 100 ꯌꯦꯟꯕꯗꯣ ꯑꯗꯨ ꯇꯥꯔꯛꯑꯅꯤ ꯍꯥꯏꯕꯗ ꯀꯌꯥ ꯇꯥꯔꯦ? 400ꯇ 100 ꯌꯦꯜꯂꯗꯤ 4% ꯗꯤꯀ꯭ꯔꯤꯁ ꯑꯣꯏꯔꯅꯤ ꯍꯥꯏꯕ꯫ ꯌꯥꯔꯕꯣ? ꯁꯨꯃꯥꯏꯅ꯫ ꯌꯥꯝ, ꯑꯩꯅ ꯉꯁꯤ ꯇꯥꯛꯏꯕ ꯀ꯭ꯂꯥꯁꯁꯦ ꯌꯦꯡꯉꯣ, ꯑꯩ ꯄꯕ꯭ꯂꯤꯛ ꯊꯥꯗꯣꯛꯀꯅꯤꯀꯣ ꯚꯤꯗꯤꯑꯣꯁꯦ, ꯍꯣꯔꯦꯟ ꯑꯞꯂꯣꯗ ꯇꯧꯅꯦꯕ꯫ ꯑꯗꯣ ꯁꯤ ꯚ꯭ꯌꯨꯋꯔ ꯈꯨꯗꯤꯡꯃꯛꯅ ꯑꯗꯨꯝ ꯈꯪꯒꯅꯦꯕ꯫ ꯅꯣꯏꯗ ꯀꯣꯆꯤꯡ ꯌꯥꯎꯗ ꯉꯥꯏꯔꯅꯤ, ꯍꯥꯟꯅ ꯆꯠꯂ ꯂꯩꯔꯨꯕ ꯁꯥꯇ꯭ꯔ ꯉꯥꯏꯔꯅꯤ, ꯁꯤ ꯇꯥꯏꯞꯁꯦ ꯀꯣꯏꯁꯟ ꯑꯗꯨꯝ ꯍꯪꯉ ꯂꯩꯕꯅꯤ꯫ ꯁꯤ ꯀꯝꯄꯜꯁꯔꯤ ꯂꯥꯛꯀꯅꯦꯕꯀꯣ꯫ ꯑꯩꯅ ꯅꯣꯏ GD ꯈꯛꯇꯗ ꯕꯦꯁ ꯇꯧꯔ ꯁꯨꯝ ꯀꯂꯦꯛꯁꯟ ꯇꯧꯕꯤꯕꯩ ꯋꯥꯅꯤ꯫ GDꯗ ꯅꯠꯇꯦ, CGLꯒꯤ ꯀꯣꯏꯁꯟ ꯄ꯭ꯔꯤꯚꯤꯌꯁ ꯐꯥꯛꯇꯣꯛꯎꯁꯨ ꯁꯤ ꯑꯗꯨꯝ ꯌꯥꯎꯔꯛꯀꯅꯦꯕꯀꯣ꯫ ꯁꯤꯗꯤ, the salary of Neta is first increased by 30% and then it is decreased by 30%. What is the change in salary? ꯑꯗꯨꯝ ꯍꯧꯖꯤꯛ ꯑꯩꯅ ꯍꯥꯏꯈꯤꯕ ꯄꯣꯠꯇꯣ ꯑꯗꯨꯝ ꯍꯪꯉꯛꯑꯕ ꯌꯦꯡꯉꯣ꯫ 13%ꯗ ꯅꯠꯇ꯭ꯔꯥ? ꯁꯤꯗꯤ ꯁꯦꯀꯦꯟꯗ ꯑꯪꯀ ꯍꯣꯠ ꯌꯥꯔꯝꯃꯅꯤ꯫ ꯀꯌꯥ ꯇꯥꯔꯒꯦꯕ? ꯍꯥ? ꯑꯗꯨꯗꯤ ꯍꯣꯔꯦꯟ ꯁꯨꯝꯕ ꯃꯇꯝꯁꯤ ꯏꯟꯀ꯭ꯔꯤꯁ ꯑꯃꯅ ꯗꯤꯀ꯭ꯔꯤꯁ ꯅꯠꯇ꯭ꯔꯣ? ꯃꯇꯝ ꯆꯨꯞꯄ ꯀꯩ ꯂꯥꯛꯑꯅꯦꯕ? ꯑꯣꯜꯋꯦꯁ ꯀꯔꯤ? ꯗꯤꯀ꯭ꯔꯤꯁ ꯂꯥꯛꯑꯅꯤꯀꯣ꯫ ꯑꯣꯜꯋꯦꯁ ꯗꯤꯀ꯭ꯔꯤꯁ ꯄꯔꯁꯦꯟꯇꯦꯖ ꯀꯌꯥꯅꯣ? 13ꯗꯨ ꯁ꯭ꯀ꯭ꯋꯥꯔ ꯇꯧꯔꯒ 100 ꯌꯦꯟꯗꯣꯏ ꯅꯠꯇ꯭ꯔꯣ? ꯀꯌꯥ ꯇꯥꯅꯦꯕ ꯁꯦ? ꯑꯣꯜꯋꯦꯁ 13 ꯁ꯭ꯀ꯭ꯋꯥꯔꯗ 100 ꯌꯦꯜꯂꯅꯤꯀꯣ꯫ ꯀꯌꯥ ꯇꯥꯔꯦ ꯁꯦ? 169 ꯅꯠꯇ꯭ꯔꯣ? 100 ꯌꯦꯟꯗꯣꯏꯅꯦ꯫ ꯀꯌꯥ ꯇꯥꯔꯕ ꯃꯌꯥꯝ? 1.69 ꯗꯤꯀ꯭ꯔꯤꯁ ꯅꯠꯇ꯭ꯔꯣ? ꯂꯥꯏꯅ ꯍꯣꯠ ꯌꯥꯕ꯭ꯔꯥ ꯉꯁꯤ ꯑꯪꯀꯁꯤꯡꯁꯦ? ꯌꯥꯏꯀꯣ? ꯉꯁꯤ ꯇꯥꯛꯏꯕ ꯀꯣꯏꯁꯟꯁꯤꯡꯁꯤ ꯇꯥꯏꯞ ꯃꯥꯟꯅꯕꯩ ꯅꯠꯇ꯭ꯔꯣ ꯅꯣꯏꯅ ꯂꯥꯏ ꯉꯝꯃꯤꯁꯦ? ꯑꯩꯅ ꯃꯤꯛꯁꯑꯞ ꯇꯧꯔꯒ ꯀꯣꯏꯁꯟ ꯃꯌꯥꯝ ꯅꯩꯅꯕ ꯑꯣꯏꯔꯝꯃꯗꯤ ꯅꯣꯏ ꯒ꯭ꯌꯥꯟ ꯇꯥꯗꯕ ꯇꯪꯈꯥꯏ ꯑꯃ ꯌꯥꯎꯕ ꯌꯥꯏ꯫ ꯑꯗꯨ ꯇꯥꯏꯞ ꯋꯥꯏꯁ, ꯇꯥꯏꯞ ꯋꯥꯏꯁ ꯑꯩꯅ ꯈꯥꯏꯗꯣꯛꯑꯒ ꯇꯥꯛꯄꯤꯕꯩꯅꯦꯕ꯫ ꯁꯨꯃꯥꯏꯅ ꯆꯠꯁꯦꯕ ꯅꯣꯏ ꯑꯪꯀ ꯂꯥꯏꯕ ꯍꯦꯟꯅꯕꯀꯣ꯫ ꯃꯌꯥꯝ ꯂꯥꯏꯚ ꯀ꯭ꯂꯥꯁꯀ ꯑꯃꯨꯛ ꯒ꯭ꯌꯥꯟ ꯇꯥꯕꯤꯔꯤꯕ ꯀꯔꯤꯝ ꯈꯨꯝꯃꯛꯇꯦꯅ? 60. The price of an article is reduced by 10%, but the daily sale of the article is increased by. ꯀꯣꯏꯁꯟꯁꯤ ꯈꯤꯇꯪ ꯋꯥꯍꯩ ꯋꯥꯊꯥ ꯑꯣꯟꯊꯣꯛꯅꯩ꯫ ꯒ꯭ꯌꯥꯟ ꯇꯥꯕ꯭ꯔꯥ ꯌꯦꯡꯉꯨ, ꯁꯤ ꯀꯩ ꯄꯥꯅꯤ? ꯍꯧꯖꯤꯛꯀꯤ ꯐꯣꯔꯃꯨꯂꯥ ꯑꯗꯨꯝ ꯄꯥꯟꯗꯣꯏꯅꯤꯀꯣ꯫ ꯍꯥꯏꯔꯣ, ꯍꯥꯏꯔꯣ, ꯀꯌꯥ ꯇꯥꯅꯤꯕ ꯁꯦ? ꯑꯝꯇ ꯍꯥꯏꯔꯣ꯫ ꯁꯤ ꯀꯩꯗꯧꯋꯦꯕ? ꯑꯍꯥꯟꯕꯗ 10% ꯔꯤꯗ꯭ꯌꯨꯁ ꯇꯧꯔꯦ, ꯑꯀꯣꯟꯕꯗ ꯀꯌꯥ? 20% ꯏꯟꯀ꯭ꯔꯤꯁ ꯇꯧꯔꯗ꯭ꯔꯥ? ꯑꯩꯈꯣꯏ ꯃꯦꯟꯇꯦꯜꯂꯤ ꯍꯣꯠꯄ ꯌꯥꯅꯤꯀꯣ꯫ ꯃꯥꯏꯅꯁ 10 ꯄ꯭ꯂꯁ 20 ꯄ꯭ꯂꯁ 20 ꯇꯥꯔꯦ, 10꯫ ꯑꯗꯨꯗꯤ ꯈꯔ ꯃꯥꯟꯅꯗꯕꯅꯤꯅ ꯄ꯭ꯂꯁ 2, 10, 8 ꯇꯥꯅꯦꯕ ꯁꯦ꯫ ꯏꯟꯀ꯭ꯔꯤꯁ 8% ꯂꯥꯛꯅꯤ꯫ ꯁꯦꯀꯦꯟꯗꯕꯨ ꯍꯣꯠ ꯌꯥꯗ꯭ꯔꯣ? ꯋꯤꯗꯥꯎꯠ ꯄꯦꯟꯗꯕꯨ? ꯀꯣꯂꯣꯝ ꯊꯥꯗꯕꯤꯕꯨ ꯌꯥꯔꯣꯏꯗ꯭ꯔꯣ? ꯃꯥꯏꯟ ꯀꯦꯜꯀꯨꯂꯦꯁꯟ꯫ ꯑꯍꯥꯟꯕꯗ ꯀꯔꯤ, ꯔꯤꯗ꯭ꯌꯨꯁ ꯍꯥꯏꯕꯅꯤꯅ ꯃꯥꯏꯅꯁ 10 ꯂꯥꯛꯑꯅꯤꯀꯣ, ꯏꯟꯀ꯭ꯔꯤꯁ ꯍꯥꯏꯕꯅꯤꯅ ꯄ꯭ꯂꯁ 20 ꯂꯥꯛꯑꯅꯤ꯫ ꯑꯅꯤꯁꯦ ꯁꯥꯏꯟ ꯃꯥꯟꯅꯗ꯭ꯔꯗꯤ ꯀꯩ ꯁꯥꯏꯟ ꯂꯥꯛꯀꯅꯤ ꯃꯁꯦ? ꯃꯥꯏꯅꯁ꯫ ꯑꯗꯨꯅ ꯅꯣꯏ ꯐꯣꯔꯃꯨꯂꯥꯗꯨ, ꯉꯁꯥꯏꯒꯤ ꯑꯩꯅ ꯇꯥꯛꯈꯤꯕ ꯐꯣꯔꯃꯨꯂꯥꯗꯨ ꯏꯚꯟ ꯏꯗ꯭ꯔꯐꯥꯎ ꯁꯤꯖꯤꯟꯅꯕ ꯍꯩꯔꯝꯃꯅꯤ꯫ ꯁꯤ ꯏꯗ꯭ꯔꯁꯨ ꯁꯤꯖꯤꯟꯅ ꯍꯩꯔꯗ꯭ꯔꯣ? ꯑꯗꯨ ꯃꯥꯏꯟꯗ ꯊꯝꯃꯣꯕꯁꯦ꯫ ꯁꯤ ꯌꯥꯝ ꯌꯨꯁꯐꯨꯜ ꯑꯣꯏꯕ ꯑꯗꯨꯒꯨꯝꯕ ꯐꯣꯔꯃꯨꯂꯥꯅꯦꯕ ꯁꯤ ꯃꯌꯥꯝ꯫ ꯁꯤꯗꯤ ꯀꯌꯥ ꯇꯥꯔꯦ ꯁꯦ? ꯄ꯭ꯂꯁ 10 ꯇꯥꯔꯕ? ꯁꯤꯅ ꯀꯌꯥ? ꯃꯥꯏꯅꯁ 2, ꯑꯗꯨꯗ ꯀꯌꯥ ꯇꯥꯔꯦ ꯁꯦ? ꯄ꯭ꯂꯁ 8 ꯇꯥꯔꯕ? 8% ꯏꯟꯀ꯭ꯔꯤꯁ꯫ ꯁꯨꯃꯥꯏꯅ꯫ ꯍꯩꯅꯤꯀꯣ ꯁꯦ? ꯒ꯭ꯌꯥꯟ ꯇꯥꯏꯀꯣ? ꯁꯨꯃꯥꯏꯅ ꯌꯥꯝ ꯀꯥꯟꯅꯕ꯭ꯔꯥ? ꯇꯥꯏꯌꯦ ꯁꯥꯔ, ꯍꯦꯟꯅ ꯂꯥꯏꯊꯣꯛꯍꯜꯂꯦ꯫ ꯁꯨꯃꯥꯏꯅ ꯇꯥꯛꯄ ꯍꯥꯏꯁꯤꯅ ꯁꯤꯀꯣ꯫ ꯑꯣꯀꯦ꯫